ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯕꯨꯠ ꯃꯤꯠꯂꯥꯎ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛꯇꯪ ꯑꯣꯏꯔꯕꯁꯨ ꯄꯣꯊꯥꯅꯕ ꯍꯥꯏꯗꯨꯅ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯕꯨꯠ ꯃꯤꯠꯂꯥꯎ ꯃꯇꯝꯗꯨ ꯅꯨꯃꯤꯗꯥꯡ ꯋꯥꯏꯔꯝ ꯄꯨꯡ 4 ꯇꯥꯔꯛꯂꯕ ꯃꯇꯝꯅꯤ ꯔꯥꯖꯨ ꯕꯤꯀꯨ ꯅꯣꯡꯌꯥꯏ ꯁꯨꯟꯗꯔ ꯕꯤꯖꯨ ꯑꯃꯗꯤ ꯊꯣꯏꯕꯤ ꯁꯟꯙ꯭ꯌꯥ ꯃꯈꯣꯏ ꯃꯌꯥꯝ ꯑꯗꯣ ꯂꯝꯄꯥꯛ ꯃꯆꯥ ꯑꯗꯨꯗ ꯆꯦꯟ ꯆꯣꯡꯗꯨꯅ ꯁꯥꯟꯅꯔꯤ ꯃꯈꯣꯏꯗ ꯅꯠꯇꯅ ꯑꯉꯥꯡ ꯃꯆꯥ ꯀꯌꯥ ꯑꯃꯁꯨ ꯆꯦꯟ ꯆꯣꯡꯗꯨꯅ ꯁꯥꯟꯅꯔꯤ ꯃꯈꯣꯏꯁꯤꯡ ꯑꯁꯦ ꯄꯨꯡꯀꯛ ꯆꯥꯎꯔꯛꯂꯕ ꯑꯉꯥꯡ ꯉꯥꯛꯇꯅꯤ ꯃꯈꯣꯏꯅ ꯑꯁꯨꯝꯅ ꯆꯦꯟ ꯆꯣꯡꯗꯨꯅ ꯂꯝꯄꯥꯛ ꯑꯗꯨꯗ ꯁꯥꯟꯅꯔꯝꯕꯗꯒꯤ ꯃꯌꯥꯝꯁꯤꯡ ꯑꯗꯨꯅ ꯁꯥꯟꯅꯔꯤꯕ ꯕꯣꯜ ꯑꯗꯣ ꯃꯈꯣꯏꯅ ꯁꯥꯟꯅꯔꯤꯕ ꯃꯐꯝ ꯑꯗꯨꯗꯒꯤ ꯈꯔ ꯍꯟꯇꯣꯛꯂꯒ ꯇꯨꯔꯦꯜ ꯃꯄꯥꯜ ꯑꯗꯣꯝꯗ ꯇꯥꯁꯤꯟꯈ꯭ꯔꯦ ꯃꯇꯝ ꯑꯗꯨꯗ ꯔꯥꯖꯨꯅ ꯕꯣꯜ ꯑꯗꯨ ꯂꯧꯔꯨꯅꯕꯒꯤꯗꯃꯛꯇ ꯄꯔꯞ ꯆꯦꯟꯊꯈꯤ ꯍꯥꯏꯔꯤꯕ ꯇꯨꯔꯦꯜ ꯑꯁꯦ ꯌꯥꯝꯅꯁꯨ ꯁꯨꯛꯄ ꯈꯣꯡꯅꯤꯟ ꯑꯣꯏꯅꯁꯨ ꯂꯩꯕ ꯇꯨꯔꯦꯜ ꯑꯃꯅꯤ ꯌꯥꯝꯅ ꯄꯥꯛ ꯆꯥꯎꯅ ꯂꯩꯕ ꯇꯨꯔꯦꯜ ꯅꯠꯇꯦ ꯍꯥꯏꯔꯤꯕ ꯇꯨꯔꯦꯜ ꯑꯁꯤꯒꯤ ꯇꯣꯔꯕꯥꯟꯗ ꯇꯥꯁꯤꯟꯈꯤꯕ ꯕꯣꯜ ꯑꯗꯣ ꯂꯧꯔꯨꯅꯕꯒꯤꯗꯃꯛꯇ ꯔꯥꯖꯨ ꯄꯔꯞ ꯀꯨꯝꯊꯔꯛꯏ ꯃꯇꯧ ꯑꯁꯨꯝꯅ ꯔꯥꯖꯨꯅ ꯀꯨꯝꯊꯔꯛꯂꯒ ꯕꯣꯜ ꯑꯗꯣ ꯀꯣꯏꯊꯤ ꯊꯤꯔꯛꯂꯤ ꯔꯥꯖꯨꯅ ꯑꯗꯨꯝꯅ ꯕꯣꯜ ꯑꯗꯣ ꯑꯁꯨꯝ ꯊꯤꯔꯛꯄꯗ ꯍꯧꯖꯤꯛ ꯕꯣꯜ ꯑꯗꯣ ꯊꯤꯕ ꯀꯧꯕ ꯐꯪꯗ꯭ꯔꯦ ꯔꯥꯖꯨꯅ ꯕꯣꯜ ꯊꯤꯕ ꯑꯗꯨ ꯀꯥꯃꯜꯂꯛꯇꯕꯗꯨꯗ ꯕꯤꯀꯨ ꯑꯃꯗꯤ ꯁꯨꯟꯗꯔ ꯃꯈꯣꯏ ꯑꯅꯤꯁꯨ ꯀꯨꯝꯊꯔꯛꯇꯨꯅ ꯕꯣꯜ ꯊꯤꯕꯗ ꯌꯥꯎꯁꯜꯂꯤ ꯃꯁꯤꯗꯒꯤꯗꯤ ꯃꯈꯣꯏ ꯃꯊꯪ ꯀꯨꯝꯊꯔꯛꯇꯨꯅ ꯃꯈꯣꯏ ꯃꯌꯥꯝ ꯆꯪꯗꯨꯅ ꯕꯣꯜ ꯑꯗꯣ ꯌꯥꯝꯅ ꯀꯟꯅ ꯊꯤꯔꯤ ꯐꯅ ꯀꯨꯏꯅ ꯊꯤꯕ ꯌꯥꯕ ꯊꯤꯔꯕꯁꯨ ꯁꯨꯐꯪ ꯐꯪꯂꯛꯇꯕ ꯑꯗꯨꯗ ꯔꯥꯖꯨꯅ ꯕꯣꯜ ꯑꯗꯨꯕꯨ ꯀꯟꯅ ꯀꯥꯎꯈꯤꯕ ꯃꯃꯥꯟꯅꯕ ꯑꯗꯨꯗ ꯌꯥꯝꯅ ꯆꯩꯔꯤ ꯃꯗꯣ ꯇꯥꯕꯗ ꯅꯣꯡꯌꯥꯏꯅ ꯑꯩꯁꯨ ꯇꯧꯒꯦ ꯇꯧꯕ ꯅꯠꯇꯦ ꯆꯨꯝꯅ ꯀꯥꯎꯕꯗꯒꯤ ꯁꯣꯏꯈꯤꯕꯗꯨꯕꯣ ꯍꯥꯏꯗꯨꯅ ꯃꯈꯣꯏ ꯃꯔꯩꯅꯗꯨꯅ ꯊꯤꯔꯛꯄꯗ ꯕꯣꯜ ꯑꯗꯣ ꯌꯥꯝꯅ ꯁꯣꯡꯕ ꯅꯥꯄꯤ ꯑꯃꯒꯤ ꯃꯔꯛꯇ ꯇꯥꯗꯨꯅ ꯂꯩꯔꯝꯂꯤ ꯑꯁꯨꯝꯅ ꯕꯣꯜ ꯑꯗꯨꯅ ꯂꯩꯔꯝꯕꯗꯒꯤ ꯃꯈꯣꯏ ꯃꯌꯥꯝ ꯕꯣꯜ ꯑꯗꯣ ꯐꯪꯂꯕ ꯑꯗꯨꯗꯗꯤ ꯃꯈꯣꯏ ꯄꯔꯞ ꯕꯣꯜ ꯑꯗꯣ ꯂꯧꯁꯤꯜꯂꯒ ꯁꯥꯟꯅꯅꯕꯒꯤꯗꯃꯛ ꯑꯗꯨꯝ ꯀꯥꯈꯠꯈ꯭ꯔꯦ ꯕꯣꯜ ꯑꯗꯨ ꯁꯥꯟꯅꯔꯛꯄꯅ ꯍꯧꯖꯤꯛꯇꯤ ꯅꯨꯃꯤꯗꯥꯡ ꯋꯥꯏꯔꯝꯒꯤ ꯃꯝꯁꯤꯜꯂꯛꯄ ꯃꯇꯝ ꯑꯣꯏꯔꯛꯄ ꯑꯗꯨꯋꯥꯏꯗ ꯃꯈꯣꯏꯁꯤꯡꯗꯣ ꯃꯥꯒꯤ ꯌꯨꯝꯗ ꯍꯟꯅꯔꯁꯤ ꯍꯥꯏꯗꯨꯅ ꯂꯣꯏꯅꯃꯛ ꯍꯟꯅꯔꯛꯂꯤ ꯊꯣꯏꯕꯤ ꯑꯃꯗꯤ ꯁꯟꯙ꯭ꯌꯥꯁꯨ ꯃꯈꯣꯏꯒꯤ ꯌꯨꯝꯊꯪꯅꯕ ꯑꯣꯏꯕꯅꯤꯅ ꯃꯈꯣꯏ ꯑꯅꯤꯁꯨ ꯄꯨꯟꯅ ꯍꯟꯃꯤꯟꯅꯔꯛꯂꯤ ꯑꯗꯨꯒ ꯕꯤꯖꯨ ꯑꯃꯗꯤ ꯁꯨꯟꯗꯔ ꯃꯈꯣꯏꯒꯤꯁꯨ ꯂꯩꯀꯥꯏ ꯄꯨꯟꯕꯅꯤꯅ ꯑꯗꯨꯃꯛ ꯍꯟꯃꯤꯟꯅꯈ꯭ꯔꯤ ꯔꯥꯖꯨ ꯕꯤꯀꯨ ꯑꯃꯗꯤ ꯅꯣꯡꯌꯥꯏ ꯃꯈꯣꯏꯁꯨ ꯌꯨꯝ ꯊꯪꯅꯕꯅꯤꯅ ꯃꯈꯣꯏ ꯑꯍꯨꯝ ꯑꯃ ꯆꯠꯃꯤꯟꯅꯈ꯭ꯔꯤ ꯑꯁꯨꯝꯅ ꯇꯧꯗꯨꯅ ꯑꯉꯥꯡꯁꯤꯡꯗꯣ ꯃꯍꯩ ꯂꯣꯏꯅ ꯆꯈꯥꯏꯅꯈ꯭ꯔꯕ ꯃꯇꯨꯡꯗ ꯍꯧꯖꯤꯛꯇꯤ ꯌꯨꯝꯗ ꯂꯩꯅꯈ꯭ꯔꯦ ꯃꯇꯝꯗꯨ ꯑꯍꯤꯡꯒꯤ ꯃꯇꯝ ꯑꯣꯏꯁꯜꯂꯛꯂꯤ ꯅꯨꯃꯤꯗꯥꯡꯒꯤ ꯃꯤꯆꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝ ꯑꯗꯨꯗ ꯉꯁꯥꯏ ꯃꯈꯣꯏ ꯃꯌꯥꯝꯅ ꯕꯣꯜ ꯊꯤꯔꯝꯕ ꯑꯗꯨꯋꯥꯏꯗ ꯂꯩꯍꯧꯔꯤꯕ ꯃꯣꯡꯁꯣꯡ ꯑꯗꯨꯒꯤ ꯅꯥꯀꯜ ꯑꯃꯔꯣꯝꯗ ꯃꯨꯁꯤꯟ ꯃꯨꯕ ꯀꯔꯤꯒꯨꯝꯕ ꯑꯃ ꯃꯔꯦꯡ ꯑꯁꯨꯝ ꯀꯨꯜꯂꯝꯕꯗꯒꯤ ꯍꯧꯒꯠꯂꯛꯂꯤ ꯑꯗꯨꯒ ꯑꯀꯣꯏꯕꯗꯨꯗ ꯃꯍꯥꯛꯅ ꯀꯣꯏꯂꯩ ꯂꯩꯗꯨꯅ ꯌꯦꯡꯉꯤ ꯑꯗꯨꯝꯅ ꯃꯍꯥꯛꯅ ꯀꯣꯏꯂꯩ ꯂꯩꯗꯨꯅ ꯌꯦꯡꯂꯛꯄꯗ ꯃꯐꯝ ꯑꯗꯨꯋꯥꯏꯗ ꯃꯤ ꯈꯔ ꯂꯥꯛꯂꯝꯃꯦ ꯍꯥꯏꯕꯁꯦ ꯃꯍꯥꯛꯅ ꯈꯪꯂꯤ ꯃꯁꯤꯗꯒꯤꯗꯤ ꯂꯥꯛꯂꯝꯂꯤꯕ ꯃꯤꯁꯤꯡꯗꯣ ꯀꯅꯥꯅꯣ ꯍꯥꯏꯗꯨꯅ ꯃꯍꯥꯛꯅ ꯀꯣꯏꯊꯤ ꯊꯤꯔꯛꯏ ꯑꯗꯨꯕꯨ ꯉꯁꯥꯏꯅ ꯑꯉꯥꯡꯁꯤꯡ ꯑꯗꯨꯗꯤ ꯃꯥꯒꯤ ꯃꯌꯨꯝꯗ ꯂꯣꯏꯅꯃꯛ ꯍꯟꯅꯈ꯭ꯔꯕꯅꯤꯅ ꯃꯅꯥꯛ ꯑꯗꯨꯋꯥꯏꯗꯗꯤ ꯀꯅꯥꯁꯨ ꯂꯩꯇꯕꯗꯨꯗ ꯍꯧꯖꯤꯛ ꯂꯩꯔꯤꯕ ꯃꯨꯁꯤꯟ ꯃꯨꯕ ꯃꯔꯦꯡ ꯆꯠꯄ ꯑꯗꯣ ꯇꯨꯔꯦꯜ ꯃꯄꯥꯟ ꯑꯗꯨꯗ ꯍꯪꯒꯠ ꯍꯟꯗꯥ ꯀꯣꯏꯆꯠ ꯆꯠꯂꯝꯂꯕ ꯃꯇꯨꯡꯗ ꯃꯍꯥꯛꯁꯨ ꯑꯗꯨꯃꯛ ꯇꯨꯃꯤꯟꯅ ꯂꯩꯈꯤ ꯃꯇꯝꯁꯤ ꯅꯣꯡꯉꯥꯜꯂꯝꯗꯥꯏꯒꯤ ꯃꯇꯝ ꯑꯣꯏꯁꯜꯂꯛꯂꯕꯅꯤ ꯃꯇꯝ ꯑꯗꯨꯗ ꯔꯥꯖꯨꯗꯣ ꯇꯨꯝꯂꯝꯕꯗꯒꯤ ꯃꯤꯀꯞ ꯊꯣꯛꯂꯛꯏ ꯃꯍꯥꯛꯅ ꯃꯤꯀꯞ ꯊꯣꯛꯂꯛꯄ ꯃꯇꯝꯗ ꯃꯍꯥꯛꯀꯤ ꯃꯁꯥꯗ ꯀꯔꯤꯅꯣ ꯈꯪꯗꯕ ꯅꯨꯡꯉꯥꯏꯇꯕ ꯑꯃ ꯑꯗꯨꯃꯛ ꯄꯣꯛꯂꯤ ꯃꯇꯝ ꯑꯗꯨꯗ ꯔꯥꯖꯨꯅ ꯀꯣꯛꯁꯤ ꯉꯥꯎꯔꯤ ꯇꯧꯏꯅ ꯇꯧꯏꯁꯤ ꯀꯣꯛꯁꯤ ꯆꯤꯛꯂꯤ ꯇꯧꯏ ꯑꯩꯁꯤ ꯍꯛꯆꯥꯡ ꯉꯝꯃꯣꯏꯗꯧꯔꯤꯕ꯭ꯔꯥ ꯀꯔꯤꯅꯣ ꯑꯁꯨꯝꯅ ꯈꯜꯂꯒ ꯔꯥꯖꯨꯗꯣ ꯉꯥꯏꯍꯥꯛ ꯎꯏꯔꯨꯝ ꯁꯥꯔꯨꯝ ꯂꯩꯔꯕ ꯃꯇꯨꯡꯗ ꯑꯗꯨꯃꯛ ꯇꯨꯝꯊꯈ꯭ꯔꯤ ꯃꯊꯪꯒꯤ ꯑꯌꯨꯛꯅꯤ ꯑꯌꯨꯛ ꯑꯉꯟꯕ ꯑꯗꯨꯗ ꯃꯈꯣꯏ ꯃꯃꯥꯟꯅꯕ ꯄꯨꯝꯅꯃꯛ ꯑꯗꯣ ꯁ꯭ꯀꯨꯜ ꯆꯠꯅꯅꯕꯒꯤꯗꯃꯛꯇ ꯊꯣꯛꯅꯔꯛꯂꯤ ꯁ꯭ꯀꯨꯜ ꯆꯠꯄꯒꯤ ꯂꯝꯕꯤꯗ ꯃꯈꯣꯏ ꯃꯃꯥꯟꯅꯕꯁꯤꯡ ꯑꯗꯨꯅ ꯍꯣꯔꯦꯟꯁꯨ ꯕꯣꯜꯗꯣ ꯁꯥꯟꯅꯁꯤ ꯍꯥꯏꯗꯨꯅ ꯋꯥꯔꯤ ꯋꯥꯇꯥꯏ ꯁꯥꯟꯅꯔꯤ ꯑꯁꯨꯝꯅ ꯕꯣꯜ ꯁꯥꯟꯅꯁꯤ ꯍꯥꯏꯗꯨꯅ ꯋꯥꯔꯤ ꯋꯥꯇꯥꯏ ꯁꯥꯟꯅꯔꯛꯄ ꯑꯗꯨꯗ ꯂꯩꯔꯤꯕ ꯃꯤꯑꯣꯏ ꯈꯔ ꯍꯥꯏꯕꯗꯤ ꯊꯣꯏꯕꯤ ꯁꯟꯙ꯭ꯌꯥ ꯑꯃꯗꯤ ꯅꯣꯡꯌꯥꯏ ꯃꯈꯣꯏꯅꯗꯤ ꯕꯣꯜ ꯅꯠꯇꯕ ꯑꯇꯣꯞꯄ ꯃꯁꯥꯟꯅ ꯑꯣꯏꯅ ꯁꯥꯟꯅꯁꯤꯗꯅ ꯍꯥꯏꯅꯔꯤ ꯃꯇꯝ ꯑꯗꯨꯗ ꯕꯤꯀꯨꯅ ꯑꯗꯨ ꯑꯣꯏꯔꯕꯗꯤ ꯀꯤꯀꯨ ꯂꯣꯄꯤ ꯑꯣꯏꯅ ꯁꯥꯟꯅꯔꯁꯤ ꯕꯣꯜ ꯁꯥꯟꯅꯕꯗꯨꯗꯤ ꯈꯣꯡꯁꯨ ꯌꯥꯝ ꯅꯥꯏ ꯍꯥꯏꯗꯨꯅ ꯃꯌꯥꯝ ꯑꯗꯨꯗ ꯍꯥꯏꯔꯤ
ꯃꯌꯥꯝꯁꯨ ꯋꯥꯐꯝ ꯑꯗꯨꯗ ꯌꯥꯅꯔꯗꯨꯅ ꯍꯣꯏ ꯁ꯭ꯀꯨꯜ ꯍꯦꯛ ꯍꯜꯂꯛꯄꯒ ꯑꯩꯈꯣꯏ ꯀꯩꯀꯨ ꯅꯨꯄꯤ ꯑꯣꯏꯅ ꯁꯥꯟꯅꯁꯤ ꯍꯥꯏꯅꯗꯨꯅ ꯃꯈꯣꯏ ꯑꯗꯣ ꯁ꯭ꯀꯨꯜ ꯌꯧꯅꯈ꯭ꯔꯤ꯫ ꯃꯁꯤꯒꯤ ꯃꯇꯨꯡ ꯃꯈꯣꯏ ꯁ꯭ꯀꯨꯜꯒꯤ ꯃꯇꯝ ꯂꯣꯏꯔꯗꯨꯅ ꯃꯌꯨꯝꯗ ꯍꯜꯂꯛꯂꯕ ꯃꯇꯨꯡꯗ ꯃꯍꯧꯁꯥꯒꯤ ꯃꯍꯧꯁꯥ ꯃꯈꯣꯏ ꯁꯥꯟꯅꯕ ꯊꯣꯛꯂꯛꯂꯤ꯫ ꯍꯥꯏꯅꯈꯤꯕꯒꯤ ꯃꯇꯨꯡꯏꯟꯅ ꯃꯈꯣꯏ ꯃꯃꯥꯟꯅꯕꯁꯤꯡ ꯑꯗꯨ ꯀꯩꯀꯨ ꯅꯨꯄꯤ ꯁꯥꯟꯅꯅꯕꯒꯤꯗꯃꯛꯇ ꯊꯧꯔꯥꯡ ꯇꯧꯔꯛꯂꯤ꯫ ꯃꯇꯝꯁꯤ ꯄꯨꯡ 3 ꯇꯥꯔꯕꯅꯤ꯫ ꯔꯥꯖꯨ, ꯕꯤꯀꯨ, ꯅꯣꯡꯌꯥꯏ, ꯁꯨꯟꯗꯔ ꯑꯃꯗꯤ ꯕꯤꯖꯨ, ꯊꯣꯏꯕꯤ, ꯁꯟꯙ꯭ꯌꯥ ꯃꯈꯣꯏ ꯄꯨꯝꯅꯃꯛ ꯑꯗꯣ ꯀꯩꯀꯨ ꯅꯨꯄꯤ ꯁꯥꯟꯅꯅꯕꯒꯤꯗꯃꯛꯇ ꯁꯦꯝ ꯁꯥꯔꯛꯂꯤ꯫ ꯃꯇꯧ ꯑꯁꯨꯝꯅ ꯃꯈꯣꯏ ꯃꯃꯥꯟꯅꯕꯁꯤꯡ ꯑꯗꯣ ꯀꯩꯀꯨ ꯅꯨꯄꯤ ꯁꯥꯟꯅꯅꯕꯒꯤꯗꯃꯛꯇ ꯄꯨꯝꯅꯃꯛ ꯊꯧꯔꯥꯡ ꯇꯧꯕ ꯂꯣꯏꯔꯗꯨꯅ ꯔꯥꯖꯨꯗꯣ ꯑꯃꯥꯡꯕ ꯑꯣꯏꯗꯨꯅ ꯃꯍꯥꯛꯅ ꯂꯩꯔꯤꯕ ꯃꯃꯥꯟꯅꯕꯁꯤꯡ ꯑꯗꯨꯕꯨ ꯐꯣꯡꯅꯕꯒꯤꯗꯃꯛꯇ ꯃꯥꯡꯕ ꯆꯠꯈ꯭ꯔꯤ꯫ ꯃꯃꯥꯟꯅꯕꯁꯤꯡ ꯑꯗꯨꯗꯤ ꯂꯣꯠꯅꯕ ꯂꯣꯏꯅꯃꯛ ꯆꯠꯈ꯭ꯔꯕ ꯃꯇꯨꯡꯗ ꯔꯥꯖꯨꯗꯣ ꯃꯐꯝ ꯑꯃꯗ ꯃꯍꯥꯛꯅ ꯃꯁꯤꯡ ꯈꯔ ꯊꯤꯔꯕ ꯃꯇꯨꯡꯗ ꯃꯍꯥꯛꯅ ꯃꯃꯥꯟꯅꯕꯁꯤꯡ ꯑꯗꯨꯕꯨ ꯀꯣꯏꯊꯤ ꯊꯤꯕ ꯍꯧꯔꯛꯏ꯫ ꯑꯁꯣꯝꯗꯅ ꯀꯝꯗꯧꯔꯤ ꯅꯣꯡꯌꯥꯏ, ꯁꯨꯟꯗꯔ, ꯕꯤꯖꯨ, ꯊꯣꯏꯕꯤ, ꯁꯟꯙ꯭ꯌꯥ ꯑꯃꯗꯤ ꯕꯤꯀꯨ ꯃꯈꯣꯏꯁꯤꯡ ꯑꯗꯣ ꯉꯔꯥꯡ ꯃꯈꯣꯏꯅ ꯕꯣꯟ ꯃꯥꯡꯈꯤ ꯍꯥꯏꯗꯨꯅ ꯀꯣꯏꯊꯤ ꯊꯤꯔꯝꯕ ꯃꯣꯡꯁꯣꯡ ꯑꯗꯨꯗ ꯆꯦꯟꯁꯤꯟꯗꯨꯅ ꯂꯣꯠꯂꯤ꯫ ꯃꯇꯧ ꯑꯁꯨꯝꯅ ꯃꯈꯣꯏꯅ ꯂꯣꯠꯂꯤꯉꯩ ꯁꯨꯟꯗꯔꯅ ꯈꯔ ꯆꯪꯁꯤꯜꯂꯨꯕꯗ ꯃꯈꯣꯡ ꯑꯗꯣ ꯍꯣꯝ ꯂꯥꯎꯕ ꯂꯩꯕꯥꯛ ꯑꯃꯗ ꯐꯨꯠ ꯂꯥꯎꯅ ꯄꯨꯊꯈꯤ꯫ ꯃꯇꯝ ꯑꯗꯨꯗ ꯁꯨꯟꯗꯔꯅ ꯀꯩꯅꯣꯅꯦ ꯍꯥꯏꯗꯨꯅ ꯃꯈꯣꯡ ꯑꯗꯣ ꯁꯠꯀꯠꯂꯨꯕꯗꯗꯤ ꯃꯍꯥꯛꯅ ꯃꯈꯣꯡ ꯄꯨꯊꯈꯤꯕ ꯖꯒꯥ ꯑꯗꯣ ꯍꯣꯗ꯭ꯔꯣꯡ ꯍꯣꯟꯅ ꯂꯩꯔꯤ꯫ ꯃꯗꯨ ꯎꯕꯗ ꯅꯣꯡꯌꯥꯏꯅ ꯀꯔꯤꯅꯣ ꯂꯥꯡꯒꯅꯣ, ꯃꯥꯅ ꯂꯥꯡꯉꯗꯤ ꯈꯪꯈ꯭ꯔꯅꯦꯕ ꯑꯩꯈꯣꯏꯁꯦ꯫ ꯑꯗꯨꯝꯅ ꯍꯥꯏꯔꯛꯄꯗ ꯁꯨꯟꯗꯔꯅ ꯁꯤꯒꯤ ꯀꯣꯝꯁꯤꯗ ꯄꯨꯊꯩꯅꯤꯅꯦ꯫ ꯑꯁꯨꯝꯅ ꯍꯥꯏꯔꯛꯄ ꯑꯗꯨꯗ ꯕꯤꯀꯨꯅ ꯀꯗꯥꯏꯅꯣ ꯍꯥꯏꯔꯒ ꯆꯪꯁꯤꯜꯂꯛꯂꯒ ꯀꯣꯝ ꯑꯗꯨꯗ ꯌꯦꯡꯉꯤ꯫ ꯃꯗꯨꯗ ꯕꯤꯀꯨꯅ ꯁꯤꯗꯤ ꯃꯅꯨꯡꯗ ꯍꯣꯔꯝꯗꯧ ꯃꯥꯜꯂꯤ꯫ ꯑꯁꯨꯝꯅ ꯍꯥꯏꯔꯒ ꯃꯊꯪ ꯍꯣꯒꯥꯏꯗꯨꯅ ꯌꯦꯡꯂꯨꯕꯗ ꯀꯣꯝ ꯑꯗꯣ ꯐꯅꯌꯥꯝ ꯂꯥꯎꯊꯣꯔꯛꯂꯤ꯫ ꯑꯗꯨꯒ ꯃꯅꯨꯡꯗ ꯏꯍꯥꯡ ꯍꯥꯡꯅ ꯏꯍꯣ ꯍꯣꯅ ꯂꯩꯕꯗꯨ ꯎꯕꯗꯒꯤ ꯕꯤꯀꯨꯅ ꯐꯅꯌꯥꯝ ꯁꯥꯡꯅ ꯃꯤ ꯑꯃ ꯆꯪꯕ ꯌꯥꯕꯒꯤ ꯆꯥꯡꯗ ꯃꯈꯨꯠꯅ ꯍꯣꯒꯥꯏꯔꯕ ꯃꯇꯨꯡꯗ ꯃꯍꯥꯛ ꯃꯅꯨꯡꯗ ꯀꯨꯝꯊꯈꯤ꯫ ꯑꯗꯨꯝꯅ ꯕꯤꯀꯨꯅ ꯃꯅꯨꯡꯗ ꯆꯪꯈꯤꯕꯗꯨꯗ ꯅꯣꯡꯌꯥꯏ, ꯁꯨꯟꯗꯔꯅ ꯄꯔꯞ ꯃꯐꯝ ꯑꯗꯣ ꯂꯣꯏꯅꯃꯛ ꯍꯣꯒꯥꯏꯔꯤ꯫ ꯃꯁꯤꯗꯒꯤꯗꯤ ꯐꯅꯌꯥꯝ ꯆꯥꯎꯅ ꯍꯣꯒꯥꯏꯔꯕ ꯃꯇꯨꯡꯗ ꯃꯅꯨꯡꯗ ꯂꯣꯠꯂꯤꯁꯤ ꯍꯥꯏꯗꯨꯅ ꯕꯤꯖꯨ, ꯊꯣꯏꯕꯤ, ꯁꯟꯙ꯭ꯌꯥ ꯃꯈꯣꯏ ꯂꯣꯏꯅꯅ ꯕꯤꯀꯨ, ꯅꯣꯡꯌꯥꯏ, ꯁꯨꯟꯗꯔ ꯃꯈꯣꯏ ꯂꯣꯏꯅꯃꯛ ꯃꯐꯝ ꯑꯗꯨꯗ ꯆꯪꯗꯨꯅ ꯂꯣꯠꯈ꯭ꯔꯤ꯫ ꯃꯅꯨꯡ ꯑꯗꯣ ꯏꯃꯝ ꯃꯝꯃꯤ꯫ ꯌꯥꯝꯅ ꯆꯥꯎꯕ ꯑꯉꯥꯡ ꯉꯥꯛꯇ ꯑꯣꯏꯕꯅꯤꯅ ꯌꯥꯝꯅ ꯆꯥꯎꯗꯕ ꯁꯨꯔꯨꯡ ꯃꯆꯥ ꯑꯗꯨꯗ ꯃꯈꯣꯏ ꯂꯣꯏꯅꯃꯛ ꯂꯣꯠꯂꯤ꯫ ꯔꯥꯖꯨꯅ ꯁꯣꯝꯗ ꯀꯣꯏꯊꯤ ꯑꯁꯨꯝ ꯊꯤꯔꯛꯄꯗ ꯃꯣꯡꯁꯣꯡ ꯃꯔꯛ ꯑꯗꯨꯗ ꯃꯤꯅ ꯆꯠꯈꯤꯕꯒꯤ ꯈꯣꯡꯒꯨꯜ ꯃꯥꯟꯕ ꯈꯔ ꯅꯥꯄꯤ ꯃꯔꯛ ꯑꯗꯨꯗ ꯍꯥꯏꯗꯣꯛꯂꯒ ꯇꯥꯔꯤꯕꯗꯨ ꯔꯥꯖꯨꯅ ꯎꯔꯛꯄꯗꯒꯤ ꯃꯗꯨꯒꯤ ꯈꯣꯡꯒꯨꯜ ꯑꯁꯨꯝ ꯂꯤꯔꯛꯏ꯫ ꯑꯗꯨꯝꯅ ꯔꯥꯖꯨꯅ ꯂꯥꯛꯈꯤꯕꯒꯤ ꯁꯥꯎꯍꯨꯝ ꯐꯪꯕꯗ ꯕꯤꯀꯨ, ꯅꯣꯡꯌꯥꯏ, ꯁꯨꯟꯗꯔ, ꯕꯤꯖꯨ, ꯊꯣꯏꯕꯤ ꯑꯃꯗꯤ ꯁꯟꯙ꯭ꯌꯥ ꯃꯈꯣꯏꯁꯤꯡꯗꯣ ꯇꯨꯃꯤꯟ ꯁꯨꯔꯨꯡ ꯑꯍꯣꯕ ꯑꯗꯨꯒꯤ ꯃꯅꯨꯡꯗ ꯂꯩꯔꯤ꯫ ꯑꯁꯨꯝꯅ ꯃꯈꯣꯏꯅ ꯂꯩꯔꯤꯉꯩꯒꯤ ꯃꯇꯝ ꯑꯗꯨꯗ ꯀꯥꯆꯤꯟ ꯏꯊꯪ ꯊꯪꯅ ꯂꯩꯔꯤꯕ ꯁꯟꯙ꯭ꯌꯥꯒꯤ ꯁꯌꯦꯡꯗ ꯀꯅꯥꯒꯨꯝꯕ ꯑꯃꯅ ꯄꯥꯏꯔꯛꯄꯗꯧꯅ ꯇꯧꯔꯛꯏ꯫ ꯁꯟꯙ꯭ꯌꯥꯗꯤ ꯊꯣꯏꯕꯤ ꯅꯠꯇ꯭ꯔꯒ ꯕꯤꯖꯨ ꯃꯈꯣꯏ ꯑꯅꯤꯒꯤ ꯃꯅꯨꯡꯗꯒꯤ ꯑꯃꯅ ꯑꯣꯏꯔꯝꯒꯅꯤ ꯍꯥꯏꯗꯨꯅ ꯈꯟꯗꯨꯅ ꯇꯨꯃꯤꯟꯅ ꯑꯗꯨꯃꯛ ꯂꯩꯊꯣꯛꯂꯤ꯫ ꯃꯈꯣꯏꯅ ꯌꯦꯡꯂꯤꯕꯁꯦ ꯁꯨꯔꯨꯡꯒꯤ ꯑꯍꯣꯕ ꯑꯗꯨꯗ ꯑꯗꯨꯃꯛ ꯌꯦꯡꯗꯨꯅ ꯂꯩꯔꯤꯕꯅꯤ꯫ ꯑꯁꯨꯝꯅ ꯃꯈꯣꯏꯅ ꯌꯦꯡꯗꯨꯅ ꯂꯩꯔꯤꯉꯩ ꯃꯇꯝ ꯑꯗꯨꯗ ꯁꯟꯙ꯭ꯌꯥꯅ ꯕꯤꯖꯨ ꯑꯃꯗꯤ ꯊꯣꯏꯕꯤ, ꯁꯨꯟꯗꯔ ꯑꯃꯗꯤ ꯅꯣꯡꯌꯥꯏꯒꯤ ꯃꯃꯥꯡꯗ ꯐꯝꯂꯒ ꯂꯩꯔꯤꯕꯗꯣ ꯁꯟꯙ꯭ꯌꯥꯅ ꯎꯔꯛꯏ꯫ ꯑꯗꯨꯝꯅ ꯎꯔꯛꯄꯗꯨꯗ ꯁꯟꯙ꯭ꯌꯥꯅ ꯃꯈꯣꯏ ꯑꯅꯤꯅ ꯑꯩꯒꯤ ꯃꯥꯡꯗ ꯂꯩꯔꯤ, ꯑꯗꯨꯗꯨꯒ ꯇꯨꯡꯗꯒꯤ ꯄꯥꯏꯔꯛꯂꯤꯕꯁꯤꯅ ꯀꯅꯥꯅꯣ? ꯑꯁꯨꯝꯅ ꯈꯜꯂꯒ ꯃꯍꯥꯛꯅ ꯇꯨꯡꯂꯣꯝꯗ ꯂꯩꯊꯣꯛꯂꯒ ꯌꯦꯡꯂꯨꯕꯗꯗꯤ ꯀꯅꯥꯒꯨꯝꯕ ꯑꯃ ꯃꯍꯥꯛꯀꯤ ꯃꯇꯨꯡꯗ ꯂꯩꯔꯤꯕꯗꯣ ꯁꯟꯙ꯭ꯌꯥꯅ ꯎꯔꯛꯏ꯫ ꯃꯗꯨ ꯎꯔꯛꯄꯗ ꯁꯟꯙ꯭ꯌꯥꯅ ꯀꯟꯅ ꯂꯥꯎꯔꯒ ꯃꯅꯨꯡꯂꯣꯝꯗꯒꯤ ꯆꯦꯟꯊꯣꯛꯈꯤꯅꯕ ꯃꯌꯥꯝ ꯑꯗꯨꯗ ꯆꯦꯜꯂꯣ ꯍꯥꯏꯗꯨꯅ ꯃꯅꯪꯒꯟ ꯑꯃꯗꯤ ꯃꯀꯣꯛꯇ ꯂꯥꯛꯇꯨꯅ ꯏꯜꯂꯤ꯫ ꯃꯇꯝ ꯑꯗꯨꯗ ꯕꯤꯀꯨ, ꯅꯣꯡꯌꯥꯏꯅ ꯀꯩꯗꯧꯔꯕꯒꯦ ꯑꯃꯨꯛ ꯍꯥꯏꯗꯨꯅ ꯉꯥꯡꯅꯔꯛꯄꯗꯨ ꯇꯥꯕꯗ ꯔꯥꯖꯨ ꯃꯐꯝ ꯑꯗꯨꯗ ꯄꯔꯞ ꯆꯪꯁꯤꯜꯂꯛꯂꯤ꯫ ꯃꯁꯤꯗꯒꯤꯗꯤ ꯃꯍꯥꯛꯅ ꯀꯣꯝ ꯃꯅꯨꯡꯗ ꯂꯣꯠꯄꯉꯩ ꯂꯣꯏꯅ ꯈꯪꯉꯦ, ꯊꯣꯛꯂꯛꯑꯣ ꯍꯥꯏꯗꯨꯅ ꯀꯟꯅ ꯂꯥꯎꯔꯛꯏ꯫ ꯃꯁꯤꯗꯒꯤꯗꯤ ꯕꯤꯀꯨ ꯑꯃꯗꯤ ꯅꯣꯡꯌꯥꯏꯅ ꯉꯥꯏꯈꯣ ꯑꯩꯈꯣꯏ ꯑꯋꯥ ꯆꯥꯔꯤ ꯉꯥꯏꯈꯣ ꯍꯥꯏꯗꯨꯅ ꯃꯈꯣꯏꯁꯦ ꯄꯔꯞ ꯑꯃꯨꯛ ꯊꯣꯛꯂꯛꯂꯤ꯫ ꯑꯗꯨꯒ ꯁꯟꯙ꯭ꯌꯥꯗ ꯀꯩꯗꯧꯔꯒꯦ ꯍꯥꯏꯗꯨꯅ ꯍꯪꯉꯤ꯫ ꯃꯇꯝ ꯑꯗꯨꯗ ꯁꯟꯙ꯭ꯌꯥꯅ ꯁꯤꯒꯤ ꯀꯣꯝ ꯃꯅꯨꯡꯁꯤꯗ ꯀꯔꯤꯅꯣ ꯈꯪꯗꯕ ꯕꯨꯠꯂ ꯄ꯭ꯔꯦꯠꯂ ꯈꯪꯗꯕ ꯑꯃ ꯂꯩꯔꯤ, ꯑꯩ ꯌꯥꯝꯅ ꯀꯤꯔꯦ ꯍꯥꯏꯗꯨꯅ ꯁꯟꯙ꯭ꯌꯥꯗꯨ ꯀꯞꯄꯤ꯫ ꯃꯇꯝ ꯑꯗꯨꯗ ꯔꯥꯖꯨꯅ ꯕꯨꯠ ꯑꯣꯏꯔꯝꯒꯅꯤꯍꯦ ꯑꯁꯨꯝꯅ ꯍꯥꯏꯔꯒ ꯃꯀꯣꯛ ꯑꯗꯣ ꯃꯅꯨꯡ ꯑꯗꯨꯗ ꯄꯥꯛꯊꯔꯒ ꯌꯦꯡꯉꯤ꯫ ꯃꯇꯝ ꯑꯗꯨꯗꯗꯤ ꯑꯍꯣꯕ ꯀꯣꯝ ꯑꯗꯨꯗ ꯀꯅꯥꯁꯨ ꯂꯩꯇꯦ꯫ ꯃꯗꯣ ꯉꯍꯥꯟꯋꯥꯏꯗ ꯇꯨꯔꯦꯜ ꯂꯩꯔꯥꯏꯗ ꯂꯩꯕꯥꯛ ꯂꯧꯕ ꯃꯤꯑꯣꯏꯁꯤꯡꯅ ꯀꯣꯝ ꯆꯥꯎꯅ ꯇꯧꯊꯣꯛꯇꯨꯅ ꯂꯩꯕꯥꯛ ꯂꯧꯈ꯭ꯔ ꯃꯇꯨꯡꯗ ꯃꯇꯝꯒꯤ ꯃꯇꯨꯡꯏꯟꯅ ꯅꯥꯄꯤ ꯑꯁꯨꯝ ꯁꯣꯡꯖꯜꯂꯛꯇꯨꯅ ꯃꯊꯛꯇ ꯅꯥꯄꯤꯅ ꯀꯨꯞꯁꯟꯈꯤꯕꯗꯒꯤ ꯃꯅꯨꯡꯗꯤ ꯏꯍꯣ ꯍꯣꯅ ꯂꯩꯍꯧꯔꯒ ꯃꯊꯛꯇ ꯅꯥꯄꯤꯅ ꯀꯨꯞꯁꯟꯈꯤꯕ ꯃꯐꯝ ꯑꯣꯏꯗꯨꯅ ꯂꯩꯔꯝꯈꯤ꯫ ꯍꯥꯏꯔꯤꯕ ꯀꯥꯆꯤꯜ ꯑꯁꯤꯒꯤ ꯃꯅꯨꯡꯗ ꯉꯍꯥꯟꯋꯥꯏ ꯂꯩꯕꯥꯛ ꯄꯤꯈꯤꯕ ꯃꯤꯑꯣꯏꯁꯤꯡ ꯑꯗꯨꯅ ꯀꯔꯤꯒꯨꯝꯕ ꯑꯃ ꯊꯦꯡꯅꯈꯤ, ꯃꯗꯨꯗꯤ ꯆꯐꯨ ꯃꯆꯥ ꯑꯃ ꯊꯦꯡꯅꯈꯤ꯫
ꯍꯥꯏꯔꯤꯕ ꯆꯐꯨ ꯃꯆꯥꯗꯣ ꯃꯈꯣꯏꯅ ꯊꯦꯡꯅꯔꯨꯔꯕꯗꯒꯤ ꯃꯈꯣꯏꯁꯦ ꯌꯥꯝꯅ ꯀꯟꯅ ꯑꯅꯥ ꯂꯥꯏꯌꯣꯡ ꯈꯪꯗꯅ ꯅꯥꯔꯛꯄꯗꯒꯤ ꯃꯐꯝ ꯑꯁꯤꯗ ꯊꯕꯛ ꯁꯨꯔꯝꯕꯗꯣ ꯇꯣꯛꯈꯤꯕꯅꯤ꯫ ꯍꯥꯏꯔꯤꯕ ꯃꯐꯝ ꯑꯁꯤꯗ ꯃꯈꯣꯏꯅ ꯑꯃꯨꯛ ꯅꯧꯅ ꯆꯪꯁꯤꯜꯂꯛꯇꯨꯅ ꯑꯉꯥꯡꯁꯤꯡ ꯑꯁꯤꯅ ꯁꯥꯟꯅꯔꯨꯕꯗꯒꯤ ꯉꯁꯤ ꯁꯟꯙ꯭ꯌꯥꯒꯤ ꯃꯁꯥꯗ ꯑꯀꯤꯕ ꯈꯔ ꯄꯤꯔꯛꯂꯤꯕꯅꯤ꯫ ꯑꯁꯨꯝꯅ ꯇꯧꯗꯨꯅ ꯍꯧꯖꯤꯛꯇꯤ ꯃꯈꯣꯏ ꯃꯃꯥꯟꯅꯕꯁꯤꯡꯗꯣ ꯃꯐꯝ ꯑꯁꯤꯗ ꯂꯩꯔꯒꯨꯝꯁꯤ, ꯆꯠꯂꯁꯦ ꯂꯥꯛꯑꯣ ꯑꯇꯣꯞꯄ ꯃꯐꯝꯗ ꯁꯥꯟꯅꯔꯨꯔꯁꯤ ꯍꯥꯏꯗꯨꯅ ꯃꯈꯣꯏꯁꯤꯡ ꯑꯗꯣ ꯋꯥꯔꯤ ꯋꯥꯇꯥꯏ ꯁꯥꯟꯅꯗꯨꯅ ꯆꯠꯈꯤ꯫ ꯁꯟꯙ꯭ꯌꯥꯗꯤ ꯀꯤꯔꯗꯨꯅ ꯃꯌꯥꯝꯁꯤꯡ ꯑꯗꯨꯒꯤ ꯃꯌꯥꯏꯋꯥꯏꯗ ꯊꯪꯗꯨꯅ ꯆꯠꯈ꯭ꯔꯦ꯫ ꯃꯇꯝ ꯑꯗꯨꯗ ꯕꯤꯀꯨꯅ ꯇꯨꯡ ꯍꯟꯗꯨꯅ ꯀꯣꯝ ꯑꯗꯨꯗ ꯌꯦꯡꯂꯛꯄꯗ ꯀꯣꯝ ꯑꯗꯨꯒꯤ ꯃꯅꯨꯡꯗꯒꯤ ꯀꯅꯥꯒꯨꯝꯕ ꯑꯃ ꯃꯀꯣꯛ ꯂꯤꯈꯠꯂꯒ ꯃꯈꯣꯏ ꯆꯠꯈꯤꯕꯁꯤꯡ ꯑꯗꯨꯗ ꯍꯥꯏꯐꯦꯠ ꯌꯦꯡꯂꯝꯂꯕ ꯃꯇꯨꯡꯗ ꯕꯤꯀꯨꯅ ꯁꯠ ꯑꯣꯟꯁꯜꯂꯨꯕꯗꯨꯗ ꯁꯠ ꯄꯥꯛꯊꯈꯤꯕꯗꯣ ꯃꯍꯥꯛꯅ ꯎꯍꯧꯏ꯫ ꯃꯇꯝ ꯑꯗꯨꯗ ꯕꯤꯀꯨꯅ ꯑꯁꯤꯒꯤ ꯀꯣꯝ ꯃꯅꯨꯡꯁꯤꯗ ꯃꯤ ꯑꯃ ꯄꯥꯛꯊꯈ꯭ꯔꯦ꯫ ꯕꯤꯀꯨꯒꯤ ꯋꯥꯐꯝ ꯑꯗꯨ ꯇꯥꯕꯗ ꯃꯌꯥꯝ ꯕꯨꯗ꯭ꯔꯨꯡ ꯆꯦꯟꯈꯠꯅꯔꯛꯏ꯫ ꯃꯁꯤꯒꯤ ꯃꯇꯨꯡ ꯃꯈꯣꯏ ꯑꯇꯣꯞꯄ ꯃꯐꯝ ꯑꯃꯗ ꯁꯥꯟꯅꯅꯕꯒꯤꯗꯃꯛ ꯑꯗꯨꯃꯛ ꯆꯠꯅꯈ꯭ꯔꯦ꯫ ꯃꯇꯝ ꯑꯗꯨꯗ ꯀꯣꯝ ꯑꯗꯨꯗꯒꯤ ꯃꯃꯤꯠ ꯌꯥꯝꯅ ꯂꯥꯎꯕ ꯚꯨꯠ ꯑꯃ ꯊꯣꯛꯂꯛꯂꯒ ꯑꯉꯥꯡ ꯑꯃ ꯐꯥꯍꯧꯒꯦ ꯇꯧꯔꯒ ꯒꯨꯔꯨꯡ ꯆꯦꯟꯈꯤꯅꯦ꯫ ꯑꯄꯤꯛꯄ ꯑꯉꯥꯡꯅ ꯍꯦꯜꯂꯤ ꯐꯥꯕ ꯅꯨꯡꯉꯥꯏꯇꯕ ꯆꯤꯠꯀ ꯂꯤꯠꯂꯗꯅ ꯈꯪꯅꯗꯅ ꯅꯣꯏ꯫ ꯉꯁꯥꯏ ꯑꯩꯅ ꯃꯅꯪꯒꯟꯗ ꯁꯤꯟ ꯐꯨꯈꯤꯕ ꯑꯉꯥꯡꯗꯨꯃꯗꯤ ꯍꯣꯔꯦꯟ ꯅꯨꯃꯤꯗꯥꯡ ꯅꯨꯡꯉꯥꯏꯔꯅꯤ꯫ ꯃꯉꯣꯟꯗꯒꯤ ꯃꯊꯪ ꯈꯪꯗꯣꯛꯂꯒ ꯃꯊꯪ ꯑꯧꯔꯥꯏꯒꯦ ꯈꯪꯒꯅꯦꯕ꯫ ꯑꯗꯨꯝꯅ ꯈꯜꯂꯒ ꯚꯨꯠ ꯑꯗꯣ ꯁꯨꯔꯨꯡ ꯃꯅꯨꯡ ꯑꯗꯨꯗ ꯆꯪꯈ꯭ꯔꯦ꯫ ꯔꯥꯖꯨ, ꯕꯤꯀꯨ, ꯅꯣꯡꯌꯥꯏ, ꯁꯨꯟꯗꯔ ꯑꯃꯗꯤ ꯕꯤꯖꯨ, ꯊꯣꯏꯕꯤ, ꯁꯟꯙ꯭ꯌꯥ ꯃꯈꯣꯏꯁꯤꯡꯗꯨ ꯁꯥꯟꯅꯕ ꯂꯣꯏꯁꯤꯜꯂꯛꯂꯗꯨꯅ ꯅꯨꯃꯤꯗꯥꯡ ꯋꯥꯏꯔꯝꯒꯤ ꯅꯨꯃꯤꯠ ꯇꯥꯁꯤꯜꯂꯛꯂꯕ ꯃꯝꯁꯤꯜꯂꯛꯂꯕ ꯃꯇꯝ ꯑꯗꯨꯗ ꯉꯔꯥꯡꯒꯤ ꯃꯇꯧꯒꯨꯝ ꯃꯥꯒꯤ ꯃꯌꯨꯝꯗ ꯑꯗꯨꯃꯛ ꯍꯟꯖꯤꯟꯅꯈ꯭ꯔꯦ꯫ ꯑꯁꯨꯝꯅ ꯇꯧꯗꯨꯅ ꯃꯈꯣꯏ ꯅꯨꯃꯤꯗꯥꯡꯒꯤ ꯊꯦꯡꯒꯠꯂꯛꯂꯕ ꯃꯇꯝ ꯑꯗꯨꯗ ꯔꯥꯖꯨ, ꯕꯤꯀꯨ, ꯅꯣꯡꯌꯥꯏ, ꯁꯨꯟꯗꯔ, ꯕꯤꯖꯨ ꯑꯃꯗꯤ ꯊꯣꯏꯕꯤ, ꯁꯟꯙ꯭ꯌꯥ ꯃꯈꯣꯏꯁꯤꯡꯗꯨ ꯂꯣꯏꯅꯃꯛ ꯇꯨꯝꯂꯩ ꯍꯤꯞꯅꯈ꯭ꯔꯕꯅꯤ꯫ ꯃꯇꯝ ꯑꯗꯨꯗ ꯁꯟꯙ꯭ꯌꯥꯗꯤ ꯃꯁꯥꯗꯣ ꯏꯅꯨꯡ ꯅꯨꯡꯉꯥꯏꯇꯦ, ꯂꯥꯏꯍꯧ ꯍꯧꯕꯒꯨꯝꯅ ꯇꯧꯏ ꯍꯥꯏꯗꯨꯅ ꯃꯁꯥꯗꯣ ꯇꯨꯝꯂꯤ ꯁꯥꯔꯤ ꯇꯧꯗꯨꯅ ꯑꯗꯨꯃꯛ ꯂꯩꯔꯤ꯫ ꯇꯨꯝꯊꯕꯁꯨ ꯉꯝꯂꯝꯗꯦ, ꯃꯁꯥꯗꯣ ꯁ꯭ꯋꯥꯏ ꯂꯥꯎꯔꯤ꯫ ꯉꯁꯥꯏ ꯃꯍꯥꯛꯅ ꯁꯥꯟꯅꯕ ꯃꯇꯝꯗ ꯇꯧꯈꯤꯕꯁꯤꯡ ꯑꯗꯣ ꯍꯧꯖꯤꯛꯇꯗ ꯅꯤꯡꯁꯤꯡꯂꯛꯄꯒꯨꯝ ꯇꯧꯏ꯫ ꯃꯇꯝ ꯑꯗꯨꯗ ꯁꯟꯙ꯭ꯌꯥꯅ ꯉꯁꯥꯏ ꯑꯩꯒꯤ ꯁꯩꯌꯦꯡꯗ ꯄꯥꯏꯔꯛꯈꯤꯕꯗꯨꯕꯨ ꯀꯅꯥ ꯑꯣꯏꯔꯕꯖꯥꯠꯅꯣ? ꯑꯗꯨꯝꯅ ꯈꯟꯗꯨꯅ ꯂꯩꯔꯤꯉꯩ ꯁꯨꯃꯥꯡ ꯑꯗꯨꯗ ꯀꯅꯥꯒꯨꯝꯕ ꯃꯤꯑꯣꯏ ꯑꯃꯅ ꯁꯟꯙ꯭ꯌꯥꯕꯨ ꯀꯟꯅ ꯀꯧꯔꯛꯂꯤ꯫ ꯃꯇꯝ ꯑꯗꯨꯗ ꯁꯟꯙ꯭ꯌꯥꯅ ꯁꯨꯃꯥꯡꯗ ꯑꯩꯕꯨ ꯀꯧꯔꯤꯕꯁꯤꯕꯨ ꯊꯣꯏꯕꯤ ꯅꯠꯇ꯭ꯔꯅꯦ? ꯃꯥꯅꯤꯗ, ꯀꯩꯒꯤꯅꯣ ꯃꯥꯅ ꯑꯩ ꯀꯧꯔꯤꯁꯤꯕꯣ? ꯑꯁꯨꯝꯅ ꯈꯜꯂꯒ ꯁꯟꯙ꯭ꯌꯥ ꯐꯃꯨꯡꯗꯒꯤ ꯀꯨꯝꯊꯔꯛꯂꯒ ꯃꯄꯥꯟꯗ ꯄꯔꯞ ꯊꯣꯛꯂꯛꯏ꯫ ꯃꯇꯝ ꯑꯗꯨꯗ ꯊꯣꯏꯕꯤꯗꯣ ꯁꯨꯃꯥꯡ ꯑꯗꯨꯗ ꯂꯦꯞꯂꯒ ꯂꯩꯔꯝꯃꯤ꯫ ꯃꯇꯝ ꯑꯗꯨꯗ ꯁꯟꯙ꯭ꯌꯥꯅ ꯊꯣꯏꯕꯤ ꯅꯠꯇ꯭ꯔꯣ ꯅꯪꯕꯣ? ꯑꯗꯨꯝꯅ ꯍꯥꯏꯔꯛꯄꯗ ꯃꯃꯤꯠ ꯂꯥꯎꯕ ꯚꯨꯠ ꯑꯗꯨꯅ ꯍꯣꯏ ꯃꯥꯅꯤ ꯑꯁꯨꯝꯅ ꯍꯥꯏꯔꯒ ꯂꯩꯁꯤꯜꯂꯛꯄꯗ ꯁꯟꯙ꯭ꯌꯥꯗꯣ ꯈꯪꯄ꯭ꯔꯦꯛ ꯈꯪꯅ ꯏꯃꯥ ꯍꯥꯏꯗꯨꯅ ꯂꯥꯎꯔꯒ ꯏꯃꯨꯡꯂꯣꯝꯗ ꯆꯦꯟꯁꯤꯟꯒꯦ ꯇꯧꯕꯗ ꯃꯍꯥꯛ ꯆꯦꯟꯕ ꯉꯝꯗꯨꯅ ꯃꯈꯣꯡ ꯈꯣꯡꯂꯩ ꯐꯤꯔꯩ ꯆꯥꯍꯧꯗꯕꯗꯒꯤ ꯎꯄ꯭ꯔꯥ ꯃꯣꯞꯁꯟꯗꯨꯅ ꯇꯨꯁꯟꯈꯤ꯫ ꯁꯟꯙ꯭ꯌꯥꯅ ꯑꯗꯨꯃ ꯇꯨꯁꯟꯈꯤꯕꯗꯨꯗ ꯚꯨꯠ ꯃꯃꯤꯠ ꯂꯥꯎꯕ ꯑꯗꯨꯅ ꯃꯤ ꯇꯥꯟꯅꯔꯛꯄ ꯇꯥꯔꯦ, ꯑꯩ ꯆꯦꯜꯍꯧꯔꯒꯦ꯫ ꯑꯁꯨꯝꯅ ꯈꯜꯂꯒ ꯚꯨꯠ ꯑꯗꯣ ꯒꯨꯗ꯭ꯔꯨꯡ ꯊꯣꯡꯒꯥꯜꯂꯣꯝꯗ ꯆꯦꯟꯊꯣꯛꯈ꯭ꯔꯦ꯫ ꯁꯟꯙ꯭ꯌꯥ ꯀꯟꯅ ꯂꯥꯎꯗꯨꯅ ꯏꯃꯥ ꯍꯥꯏꯗꯨꯅ ꯀꯧꯕꯗꯒꯤ ꯁꯟꯙ꯭ꯌꯥꯒꯤ ꯃꯃꯥ ꯃꯄꯥ ꯄꯨꯝꯅꯃꯛ ꯆꯦꯟꯁꯤꯜꯂꯛꯏ꯫ ꯃꯇꯝ ꯑꯗꯨꯗ ꯃꯃꯥ ꯃꯄꯥ ꯑꯗꯨꯅ ꯀꯔꯤ ꯇꯧꯔꯨꯕꯒꯦ ꯅꯪꯕꯨ ꯍꯥꯏꯗꯨꯅ ꯍꯪꯂꯨꯕꯗ ꯁꯟꯙ꯭ꯌꯥꯅ ꯍꯧꯖꯤꯛꯇ ꯁꯨꯃꯥꯡꯗ ꯚꯨꯠ ꯃꯃꯤꯠ ꯂꯥꯎꯕ ꯑꯃ ꯂꯦꯞꯄꯝꯃꯤ꯫ ꯑꯩꯅ ꯊꯣꯏꯕꯤ ꯑꯣꯏꯔꯕꯣꯏ ꯅꯤꯡꯗꯨꯅ ꯊꯣꯛꯂꯨꯕ ꯃꯇꯝꯗ ꯃꯍꯥꯛꯅ ꯑꯩ ꯊꯣꯏꯕꯤꯅꯤ ꯍꯥꯏꯗꯨꯅ ꯂꯩꯁꯤꯜꯂꯛꯄꯗ ꯃꯍꯥꯛꯀꯤ ꯁꯛꯇꯝꯗꯨ ꯎꯔꯨꯕꯗ ꯈꯪꯕꯗꯒꯤ ꯑꯩ ꯆꯦꯟꯊꯣꯔꯛꯄꯗ ꯇꯨꯁꯤꯜꯂꯤꯕꯅꯤ ꯍꯥꯏꯗꯨꯅ ꯈꯨꯝꯃꯤ꯫ ꯋꯥꯐꯝ ꯑꯗꯨ ꯇꯥꯕꯗ ꯁꯟꯙ꯭ꯌꯥꯒꯤ ꯃꯄꯥꯅ ꯍꯦꯔꯥ, ꯃꯃꯤꯠ ꯂꯥꯎꯕ ꯚꯨꯠꯇꯨꯗꯤ ꯃꯃꯤꯠꯇꯣ ꯀꯣꯊꯣꯛꯂꯒ ꯐꯒꯗꯕꯅꯤ, ꯏꯆꯥꯗ ꯑꯁꯨꯝꯅ ꯀꯔꯦꯝ ꯀꯊꯥꯏꯅꯔꯗꯅ ꯅꯨꯃꯤꯗꯥꯡ ꯃꯄꯥꯟ ꯊꯣꯛꯄ ꯃꯇꯝꯗ ꯅꯇꯣꯝꯇ ꯊꯣꯛꯀꯅꯨ, ꯅꯪꯒꯤ ꯕꯕꯥ ꯅꯠꯇ꯭ꯔꯒꯅ ꯃꯃꯥꯁꯦ ꯍꯧꯗꯣꯛꯂꯒ ꯊꯣꯛꯀꯗꯕꯅꯤꯀꯣ꯫ ꯆꯪꯉꯣ ꯑꯁꯨꯝꯅ ꯍꯥꯏꯔꯗꯨꯅ ꯃꯈꯣꯏ ꯑꯗꯣ ꯏꯃꯨꯡꯂꯣꯝꯗ ꯆꯪꯅꯈ꯭ꯔꯤ꯫ ꯁꯟꯙ꯭ꯌꯥꯅ ꯇꯨꯡꯂꯣꯝꯗ ꯂꯩꯊꯣꯛꯇꯨꯅ ꯌꯦꯡꯂꯨꯕꯗ ꯃꯃꯤꯠ ꯂꯥꯎꯕ ꯚꯨꯠ ꯑꯗꯣ ꯊꯣꯡꯒꯥꯜꯂꯣꯝꯗ ꯂꯩꯊꯔꯒ ꯌꯦꯡꯂꯝꯂꯒ ꯆꯦꯟꯈꯤꯕꯗꯣ ꯃꯍꯥꯛꯅ ꯎꯏ꯫ ꯃꯇꯝ ꯑꯗꯨꯗ ꯁꯟꯙ꯭ꯌꯥꯅ ꯊꯣꯡꯒꯥꯟꯗ ꯆꯦꯟꯈ꯭ꯔꯦ ꯍꯥꯏꯗꯨꯅ ꯂꯥꯎꯔꯛꯄꯗ ꯃꯄꯥꯗꯣ ꯈꯪꯄ꯭ꯔꯦꯛ ꯈꯪꯅ ꯀꯗꯥꯏꯗ ꯆꯪꯉꯨ ꯈꯔ ꯐꯒꯗ꯭ꯔꯥ? ꯃꯄꯥꯗꯨꯅ ꯈꯔ ꯃꯄꯥꯡꯒꯜ ꯀꯟꯕꯅꯤꯅ ꯊꯧꯅꯥ ꯂꯩꯅ ꯀꯗꯥꯏꯗꯅꯣ ꯍꯥꯏꯗꯨꯅ ꯂꯥꯎꯔꯛꯀꯗ꯭ꯔꯥ ꯍꯥꯏꯔꯒ ꯃꯥꯅ ꯍꯦꯟꯅ ꯀꯤꯁꯤꯟꯈꯤꯗꯨꯅ ꯏꯃꯨꯡꯗ ꯍꯥꯟꯅ ꯆꯦꯟꯁꯤꯟꯈ꯭ꯔꯦ꯫ ꯃꯇꯝ ꯑꯗꯨꯗ ꯁꯟꯙ꯭ꯌꯥꯒꯤ ꯃꯃꯥꯅ ꯀꯩꯅꯣ ꯇꯧꯔꯤꯁꯤꯅ? ꯅꯨꯄꯥ ꯃꯥꯅ ꯀꯔꯤꯅꯣ ꯍꯥꯏꯗꯅꯈꯔ ꯀꯤꯗꯅꯕ ꯇꯧꯒꯗ꯭ꯔꯥ ꯍꯥꯏꯔꯒ ꯃꯥꯅ ꯍꯥꯟꯅ ꯏꯃꯨꯡ ꯌꯧꯈ꯭ꯔꯦ꯫ ꯍꯣꯏ, ꯉꯥꯡ ꯂꯩꯔꯅꯨꯅꯦ, ꯚꯨꯠꯀ ꯃꯤꯒ ꯌꯥꯅꯕ ꯅꯠꯇꯦꯅꯦ, ꯆꯪꯉꯨ꯫ ꯑꯁꯨꯝꯅ ꯂꯥꯎꯔꯛꯄꯗꯨꯗ ꯁꯟꯙ꯭ꯌꯥ ꯑꯃꯗꯤ ꯃꯍꯥꯛꯀꯤ ꯃꯃꯥꯁꯨ ꯏꯃꯨꯡꯂꯣꯝꯗ ꯄꯔꯞ ꯆꯪꯁꯤꯜꯂꯛꯂꯤ꯫ ꯑꯗꯨꯒ ꯁꯟꯙ꯭ꯌꯥꯒꯤ ꯃꯄꯥꯅ ꯊꯣꯡ ꯑꯗꯣ ꯀꯝ ꯂꯥꯎꯅ ꯊꯤꯡꯖꯤꯟꯈꯤ꯫ ꯑꯗꯨꯝꯅ ꯇꯧꯔꯛꯄ ꯑꯗꯨꯗ ꯁꯟꯙ꯭ꯌꯥꯒꯤ ꯃꯃꯥꯅ ꯂꯣꯏꯔꯦꯗꯅ ꯇꯧꯔꯤꯕꯁꯤꯗꯤ, ꯊꯣꯡꯒ ꯂꯣꯏꯅ ꯀꯥꯏꯕ ꯇꯥꯔꯦ꯫ ꯀꯥꯏꯔꯣꯏ, ꯌꯥꯝꯅ ꯀꯟꯈ꯭ꯔꯕ ꯊꯣꯡꯅꯤ, ꯌꯥꯔꯁꯦ, ꯆꯪꯉꯨ꯫ ꯏꯕꯦꯝꯃ ꯅꯪꯁꯨ ꯆꯪꯅꯕ ꯇꯧꯔꯣ꯫ ꯃꯇꯨꯡ ꯃꯅꯥꯎꯗꯤꯅꯦ, ꯚꯨꯠꯅ ꯀꯧꯔꯛꯄꯗ ꯃꯄꯥꯟ ꯊꯣꯛꯎꯅꯨꯀꯣ꯫ ꯑꯁꯨꯝꯅ ꯍꯥꯏꯔꯛꯄꯗ ꯁꯟꯙ꯭ꯌꯥꯅ ꯄꯥꯕꯨꯡ,
ꯀꯧꯔꯛꯂꯤꯕꯗꯣ ꯕꯨꯠꯅꯤ ꯍꯥꯏꯗꯅ ꯍꯥꯏꯔꯛꯄ ꯑꯣꯏꯔꯗꯤ ꯑꯩꯁꯨ ꯊꯣꯛꯑꯝꯃꯣꯏꯗꯕ ꯑꯁꯨꯝꯅ ꯍꯥꯏꯅꯔꯗꯨꯅ ꯁꯟꯙ꯭ꯌꯥ ꯃꯍꯥꯛꯀꯤ ꯀꯥꯗ ꯆꯪꯂꯒ ꯇꯨꯝꯈ꯭ꯔꯤ ꯁꯟꯙ꯭ꯌꯥꯒꯤ ꯃꯄꯥꯕꯨꯡ ꯑꯃꯗꯤ ꯃꯃꯥꯍꯣꯏꯁꯨ ꯃꯈꯣꯏꯒꯤ ꯀꯥꯗ ꯆꯪꯗꯨꯅ ꯇꯨꯝꯅꯈ꯭ꯔꯕꯅꯤ ꯁꯣꯝꯗꯅ ꯀꯝꯗꯧꯔꯤ ꯃꯃꯤꯠ ꯂꯥꯎꯕ ꯕꯨꯠ ꯑꯗꯨꯅ ꯑꯩꯕꯨ ꯃꯃꯤꯠ ꯀꯣꯊꯣꯛꯀꯅꯤ ꯀꯥꯏꯗꯅ ꯑꯩꯒꯤ ꯃꯤꯠꯁꯤꯕꯨ ꯀꯌꯥꯝ ꯂꯥꯎꯕꯖꯥꯠꯅꯣ ꯈꯨꯠꯅ ꯇꯝꯃꯒ ꯌꯦꯡꯕꯗꯗꯤ ꯑꯩꯒꯤ ꯃꯤꯠꯁꯤꯗꯤ ꯃꯅꯨꯡꯁꯤꯗ ꯀꯣꯛꯁꯦ ꯍꯥꯞꯆꯟꯕ ꯆꯜꯂꯅꯤ ꯇꯧꯔꯤꯁꯤꯗꯤ ꯁꯟꯙ꯭ꯌꯥ ꯍꯥꯏꯔꯤꯕ ꯑꯉꯥꯡ ꯑꯁꯤꯒ ꯁꯥꯟꯅꯃꯤꯟꯅꯈꯤꯕ ꯃꯤꯁꯤꯡꯗꯨꯒꯤ ꯃꯔꯛꯇ ꯑꯃꯗꯤ ꯃꯈꯣꯏꯒꯤ ꯌꯨꯝꯊꯪꯅꯅ ꯂꯩꯔꯁꯦ ꯐꯩ ꯈꯪꯒꯅꯤ ꯑꯩ ꯀꯅꯥꯅꯣ ꯍꯥꯏꯕꯁꯤ ꯈꯪꯍꯟꯒꯦ ꯃꯈꯣꯏꯒꯤ ꯌꯨꯝꯗ ꯆꯪꯉꯒ ꯈꯥꯕꯩ ꯈꯔ ꯁꯥꯒꯦ ꯈꯪꯒꯅꯤꯗꯅ ꯑꯁꯨꯝꯅ ꯈꯜꯂꯒ ꯃꯤꯠꯂꯥꯎ ꯕꯨꯠ ꯑꯗꯣ ꯄꯔꯞ ꯁꯟꯙ꯭ꯌꯥ ꯍꯣꯏꯒ ꯌꯨꯝꯊꯪꯅꯔꯤꯕ ꯑꯗꯨꯒꯤ ꯃꯅꯥꯛꯇ ꯄꯔꯞ ꯆꯪꯁꯤꯜꯂꯛꯂꯤ ꯑꯗꯨꯗꯨꯒ ꯃꯍꯥꯛꯅ ꯉꯁꯥꯏ ꯃꯍꯥꯛꯀꯤ ꯃꯁꯥꯏꯒꯣꯜ ꯑꯣꯏꯔꯤꯕ ꯀꯣ ꯃꯅꯨꯡ ꯑꯗꯨꯗ ꯂꯩꯔꯝꯕ ꯅꯨꯄꯤ ꯃꯆꯥꯁꯤꯡ ꯅꯨꯄꯥ ꯃꯆꯥꯁꯤꯡ ꯑꯗꯨꯒꯤ ꯃꯔꯛꯇ ꯃꯍꯥꯛꯅ ꯃꯅꯝ ꯅꯝꯍꯧꯕꯁꯤꯡꯗꯣ ꯑꯁꯨꯝ ꯂꯥꯛꯄꯗ ꯊꯣꯡꯅꯥꯎ ꯑꯃꯒꯤ ꯃꯄꯥꯗ ꯃꯅꯝ ꯑꯃ ꯅꯝꯂꯛꯄꯗꯒꯤ ꯃꯍꯥꯛꯅ ꯁꯤꯗ ꯑꯃ ꯂꯩꯔꯦꯗꯅ ꯈꯪꯒꯅꯤ ꯑꯁꯨꯝꯅ ꯍꯥꯏꯔꯒ ꯃꯍꯥꯛꯅ ꯊꯣꯡꯅꯥꯎꯗꯣ ꯍꯥꯡꯗꯣꯛꯈꯤ ꯊꯥꯕꯜ ꯌꯥꯝꯅ ꯐꯔꯕ ꯅꯨꯃꯤꯗꯥꯡ ꯑꯗꯨꯗ ꯃꯍꯥꯛꯅ ꯑꯗꯨꯝꯅ ꯊꯣꯡꯅꯥꯎ ꯍꯥꯡꯇꯣꯔꯛꯄꯗꯨꯗꯗꯤ ꯃꯃꯤꯠꯇꯣ ꯏꯂꯥꯎ ꯂꯥꯎꯕ ꯃꯈꯩ ꯊꯣꯡꯅꯥꯎ ꯑꯗꯨꯗ ꯎꯔꯤ ꯃꯁꯤꯗꯒꯤꯗꯤ ꯃꯤꯠꯂꯥꯎ ꯕꯨꯠ ꯑꯗꯨꯅ ꯁꯤꯗꯩꯁꯤꯗ ꯇꯨꯝꯃꯤꯅꯦ ꯑꯩꯅ ꯁꯣꯝꯗ ꯇꯝꯅꯔꯨꯒꯦ ꯍꯥꯏꯗꯨꯅ ꯂꯥꯛꯂꯤ ꯑꯗꯨꯗꯨꯒ ꯃꯍꯥꯛꯅ ꯅꯨꯡꯉꯥꯏꯅꯒ ꯇꯨꯝꯊꯣꯛꯂꯗꯅ ꯍꯧꯒꯠꯂꯨ ꯍꯧꯒꯠꯂꯨꯅꯦ ꯑꯩ ꯕꯨꯠꯅꯤꯅꯦ ꯅꯪꯕꯨ ꯇꯝꯅꯕ ꯂꯥꯛꯂꯤꯕꯅꯤ ꯍꯧꯒꯠꯂꯨꯅꯦ ꯑꯗꯨꯝꯅ ꯃꯁꯥ ꯅꯣꯝꯂꯨꯕ ꯑꯗꯨꯗ ꯕꯤꯖꯨꯗꯣ ꯇꯞꯅ ꯃꯃꯤꯠ ꯑꯗꯣ ꯄꯥꯡꯊꯣꯔꯛꯏ ꯀꯅꯥꯅꯣ ꯍꯥꯏꯗꯨꯅ ꯑꯁꯨꯝꯅ ꯃꯍꯥꯛꯅ ꯃꯃꯤꯠ ꯄꯥꯡꯊꯣꯔꯛꯄ ꯃꯇꯝꯗꯗꯤ ꯊꯣꯡꯅꯥꯎꯔꯣꯝꯗ ꯌꯦꯡꯊꯣꯛꯈꯤꯕꯗ ꯉꯥꯜꯂꯕ ꯊꯥꯕꯜꯒꯤ ꯃꯉꯥꯟꯗ ꯃꯃꯤꯠ ꯏꯂꯥꯎ ꯂꯥꯎꯅ ꯕꯨꯠ ꯑꯗꯨ ꯂꯦꯞꯂꯝꯕ ꯑꯗꯨꯗ ꯕꯤꯖꯨꯗꯣ ꯀꯟꯅ ꯂꯥꯎꯔꯒ ꯏꯃꯥ ꯍꯥꯏꯗꯨꯅ ꯃꯁꯥꯗꯣ ꯊꯛ ꯅꯤꯛꯇꯨꯅ ꯐꯩꯖꯨꯞꯇꯣ ꯆꯤꯡꯈꯠꯇꯨꯅ ꯈꯥꯡꯂꯤ ꯃꯇꯝ ꯑꯗꯨꯗ ꯕꯨꯠ ꯃꯃꯤꯠ ꯂꯥꯎꯕ ꯑꯗꯨꯅ ꯑꯗꯨꯝꯅ ꯕꯤꯖꯨꯅ ꯂꯥꯎꯈꯤꯕ ꯑꯗꯨꯗ ꯃꯍꯥꯛꯁꯨ ꯁꯤꯗꯤ ꯃꯤꯠꯂꯣꯏ ꯇꯥꯟꯅꯕ ꯇꯥꯔꯦ ꯍꯥꯏꯗꯨꯅ ꯃꯍꯥꯛ ꯊꯣꯡꯅꯥꯎ ꯑꯗꯨꯗꯒꯤ ꯐꯠ ꯂꯩꯊꯣꯛꯇꯨꯅ ꯆꯦꯟꯈꯤꯅꯕ ꯇꯧꯕꯗ ꯗꯥꯔꯤꯗ ꯃꯈꯣꯡ ꯅꯥꯟꯊꯗꯨꯅ ꯃꯍꯥꯛꯇꯣ ꯎꯕ꯭ꯔꯥꯡ ꯎꯞꯁꯟꯗꯨꯅ ꯇꯨꯁꯜꯂꯤ ꯃꯁꯤꯗꯒꯤꯗꯤ ꯃꯍꯥꯛ ꯑꯗꯣ ꯒꯨꯗ꯭ꯔꯨꯡ ꯆꯦꯟꯈ꯭ꯔꯤ ꯕꯤꯖꯨꯅ ꯑꯗꯨꯝꯅ ꯂꯥꯎꯔꯛꯄꯗꯨꯗ ꯃꯤ ꯄꯨꯝꯅꯃꯛ ꯆꯦꯟꯁꯤꯜꯂꯛꯇꯨꯅ ꯀꯩꯗꯧꯔꯦ ꯍꯥꯏꯗꯨꯅ ꯍꯪꯂꯨꯕꯗ ꯕꯤꯖꯨꯅ ꯊꯣꯡꯅꯥꯎ ꯑꯁꯤꯗ ꯕꯨꯠ ꯑꯃ ꯑꯩꯉꯣꯟꯗ ꯌꯦꯡꯗꯨꯅ ꯂꯩꯔꯝꯃꯤ ꯑꯗꯨꯒ ꯊꯣꯡꯅꯥꯎ ꯑꯁꯤꯗ ꯀꯥꯟꯁꯤꯜꯂꯛꯂꯒ ꯆꯪꯈ꯭ꯔꯒ ꯃꯐꯝ ꯃꯔꯥꯡ ꯈꯪꯗꯅ ꯃꯥꯡꯈ꯭ꯔꯦ ꯍꯥꯏꯗꯨꯅ ꯕꯤꯖꯨꯗꯣ ꯀꯟꯅ ꯂꯥꯎꯗꯨꯅ ꯀꯞꯂꯤ ꯋꯥꯐꯝ ꯑꯗꯨ ꯇꯥꯕꯗ ꯕꯤꯖꯨꯒꯤ ꯃꯃꯥ ꯃꯄꯥ ꯃꯕꯨꯡꯁꯤꯡ ꯑꯗꯨꯅ ꯆꯠꯊꯣꯛꯑꯗ ꯈꯨꯈ꯭ꯔꯕ ꯈꯣꯡꯅꯥꯎ ꯑꯁꯤꯗꯒꯤ ꯆꯪꯁꯤꯜꯂꯛꯂꯒ ꯃꯐꯝ ꯃꯔꯥꯡ ꯈꯪꯗꯅ ꯃꯥꯡꯈ꯭ꯔꯦ ꯒꯥꯏꯅ ꯊꯣꯡꯅꯥꯎ ꯑꯁꯤꯗ ꯂꯤꯁꯤꯜꯂꯛꯄ꯭ꯔꯥ ꯑꯩꯕꯨ ꯆꯞꯇꯅ ꯁꯤꯔꯅꯤꯅꯦ ꯑꯗꯨꯝꯅ ꯍꯥꯏꯔꯛꯄꯗ ꯕꯤꯖꯨꯅ ꯑꯁꯦꯡꯕꯒꯤꯅꯤ ꯍꯥꯏꯗꯨꯅ ꯃꯍꯥꯛ ꯑꯣꯛ ꯈꯣꯡꯅ ꯀꯞꯂꯤ ꯃꯇꯝ ꯑꯗꯨꯗ ꯕꯤꯖꯨꯒꯤ ꯃꯌꯥꯝꯕꯅ ꯐꯔꯦ ꯑꯩ ꯌꯦꯡꯉꯨꯒꯦ ꯃꯤ ꯎꯁꯤꯠꯇꯕ ꯁꯥꯔꯗꯅ ꯀꯅꯥꯒꯨꯝꯕꯅ ꯕꯨꯠ ꯁꯥꯔꯒ ꯇꯝꯅꯕ ꯑꯣꯏꯔꯝꯒꯅꯤ ꯅꯣꯏ ꯍꯧꯖꯤꯛꯀꯥꯟꯒꯤ ꯄ꯭ꯔꯦꯡ ꯍꯥꯏꯕ ꯀꯩꯅꯣ ꯑꯗꯨ ꯑꯣꯏꯔꯝꯒꯅꯤ ꯑꯗꯨꯝꯅ ꯍꯥꯏꯔꯒ ꯕꯤꯖꯨꯒꯤ ꯃꯕꯨꯡꯗꯣ ꯌꯥꯝꯅ ꯁꯥꯎꯔꯞꯅ ꯃꯄꯥꯟꯂꯣꯝꯗ ꯄꯔꯞ ꯊꯣꯛꯂꯛꯏ ꯁꯣꯝꯗꯅ ꯀꯝꯗꯧꯔꯤ ꯕꯨꯠ ꯃꯤꯠꯂꯥꯎꯗꯣ ꯃꯍꯥꯛ ꯎꯕ꯭ꯔꯥꯡ ꯎꯞꯁꯟꯗꯨꯅ ꯇꯨꯁꯤꯟꯈꯤꯕꯒꯤ ꯃꯊꯕꯥꯛ ꯅꯥꯗꯨꯅ ꯃꯍꯥꯛ ꯁꯦꯀꯧ ꯆꯠꯂꯤꯉꯩ ꯃꯇꯝꯅꯤ ꯃꯇꯝ ꯑꯗꯨꯗ ꯕꯤꯖꯨꯒꯤ ꯃꯕꯨꯡ ꯑꯗꯨꯅ ꯊꯣꯡ ꯍꯥꯡꯗꯣꯛꯂꯒ ꯊꯣꯛꯂꯛꯄꯗ ꯊꯣꯡꯒꯥꯜꯂꯣꯝꯗ ꯁꯦꯀꯧ ꯃꯁꯥ ꯅꯣꯟꯊꯔꯒ ꯃꯊꯕꯥꯛ ꯄꯥꯏꯔꯒ ꯆꯠꯈꯤꯕꯗꯨ ꯎꯕꯗ ꯕꯤꯖꯨꯒꯤ ꯃꯕꯨꯡꯅ ꯑꯥꯗ ꯆꯠꯂꯤꯅꯦ ꯍꯣꯏ ꯅꯪ ꯅꯨꯡꯉꯥꯏ ꯂꯩꯔꯝꯃꯨ ꯑꯁꯨꯝꯅ ꯂꯥꯎꯔꯒ ꯃꯅꯥꯛ ꯑꯗꯨꯋꯥꯏꯗ ꯂꯩꯔꯝꯕ ꯌꯨꯁꯨꯛ ꯑꯃ ꯄꯥꯏꯔꯒ ꯇꯥꯟꯅꯈꯤ ꯃꯇꯝ ꯑꯗꯨꯗ ꯕꯤꯠ ꯃꯤꯠꯂꯥꯎ ꯑꯗꯨꯅ ꯑꯩ ꯇꯥꯟꯅꯔꯛꯂꯤꯅꯤ ꯑꯩꯁꯤ ꯕꯨꯠꯅꯦꯁꯦ ꯃꯥ ꯈꯪꯗ꯭ꯔꯖꯥꯠꯂꯥ ꯑꯩ ꯆꯦꯗꯧꯔꯒꯦ ꯑꯁꯨꯝꯅ ꯍꯥꯏꯔꯒ ꯕꯨꯠ ꯃꯤꯠꯂꯥꯎ ꯑꯗꯣ ꯍꯣꯠꯇꯨꯅ ꯆꯦꯟꯈꯤ ꯑꯗꯨꯕꯨ ꯕꯤꯖꯨꯒꯤ ꯃꯕꯨꯡꯅ ꯌꯥꯝꯅ ꯀꯟꯅ ꯇꯥꯟꯅꯔꯛꯄꯗꯨꯅ ꯍꯧꯖꯤꯛꯇꯤ ꯕꯨꯠ ꯃꯤꯠꯂꯥꯎ ꯑꯗꯣ ꯐꯪꯒꯗꯧꯔꯤ ꯃꯇꯝ ꯑꯗꯨꯗ ꯕꯨꯠ ꯃꯤꯠꯂꯥꯎ ꯑꯗꯨꯅ ꯀꯣꯟꯊꯣꯡ ꯆꯩꯗꯣ ꯂꯤꯠꯀꯦ ꯍꯥꯏꯗꯨꯅ ꯇꯧꯕꯗ ꯕꯤꯖꯨꯒꯤ ꯃꯕꯨꯡꯅ ꯂꯪꯉꯛꯄ ꯆꯩ ꯑꯗꯨꯅ ꯃꯍꯥꯛꯀꯤ ꯃꯅꯪꯒꯟꯗ ꯊꯣꯝꯈꯤ ꯃꯇꯝ ꯑꯗꯨꯗ ꯕꯨꯠ ꯃꯤꯠꯂꯥꯎ ꯑꯗꯣ ꯍꯥꯏꯗꯨꯅ ꯃꯉꯛ ꯊꯦꯛꯇꯣꯛꯑꯒ ꯃꯍꯥꯛ ꯍꯣꯠꯇꯨꯅ ꯆꯦꯟꯈ꯭ꯔꯒ ꯃꯐꯝ ꯃꯔꯥꯡ ꯈꯪꯗꯅ ꯃꯥꯡꯈ꯭ꯔꯤ ꯕꯤꯖꯨꯒꯤ ꯃꯕꯨꯡꯅ ꯈꯪꯕ꯭ꯔꯥ ꯅꯪ ꯏꯆꯟ ꯅꯨꯄꯤꯗ ꯀꯔꯦꯝ ꯀꯊꯥꯏꯅꯕꯒ ꯁꯥꯔꯗꯅ ꯃꯤ ꯎꯁꯤꯠꯇꯕ ꯑꯁꯨꯝꯅ ꯍꯥꯏꯔꯝꯂꯒ ꯃꯍꯥꯛꯀꯤ ꯆꯩ ꯑꯗꯣ ꯈꯨꯟꯀꯠꯂꯒ ꯏꯃꯨꯡꯂꯣꯝꯗ ꯆꯪꯉꯛꯈꯤ ꯃꯇꯝ ꯑꯗꯨꯗ ꯕꯨꯠ ꯑꯗꯨꯅ ꯃꯁꯤ ꯄꯨꯝꯅꯃꯛꯁꯤ ꯑꯃꯥꯏꯕ ꯑꯗꯨꯅ ꯊꯣꯛꯍꯜꯂꯤꯕ ꯉꯥꯛꯇꯅꯦꯕ ꯃꯍꯥꯛꯅ ꯑꯩꯕꯨ ꯁꯥꯟꯅꯕꯤꯔꯒ ꯃꯐꯝ ꯆꯥꯅꯁꯨ ꯊꯝꯕꯤꯔꯝꯗꯕ ꯇꯨꯔꯦꯜ ꯂꯩꯔꯥꯏ ꯑꯃꯗ ꯃꯥꯅ ꯑꯩꯕꯨ ꯅꯝꯁꯤꯟꯕꯤꯔꯝꯃꯦ ꯑꯗꯨꯒ ꯃꯍꯥꯛꯅ ꯅꯨꯡꯉꯥꯏꯅ ꯇꯨꯝꯗꯅ ꯂꯩꯊꯣꯛꯄ ꯑꯩꯕꯨ ꯂꯩꯔꯝꯂꯦꯟꯗ ꯊꯥꯕꯁꯨ ꯊꯥꯗꯕ ꯄꯋꯥꯔ ꯄꯨꯝꯅꯃꯛꯁꯨ ꯃꯥꯡꯍꯟꯕ ꯈꯪꯒꯅꯤ ꯃꯗꯨꯒꯤ ꯑꯃꯥꯏꯕꯗꯨꯒꯤ ꯃꯅꯥꯛꯇ ꯆꯠꯂꯒ ꯑꯩ ꯂꯥꯏ ꯁꯥꯔꯧꯒꯦ ꯈꯪꯒꯤꯅꯦꯕ ꯂꯥꯏ ꯑꯩꯅ ꯂꯥꯏ ꯁꯥꯗꯣꯏꯕ ꯀꯔꯤꯅꯣꯅꯦ ꯍꯥꯏꯁꯤꯕꯣ ꯑꯁꯨꯝꯅ ꯕꯨꯠ ꯃꯤꯠꯂꯥꯎ ꯑꯗꯣ ꯋꯥꯈꯜ ꯌꯥꯝꯅ ꯅꯨꯡꯉꯥꯏꯇꯅ ꯆꯩꯅꯥꯈꯣꯜ ꯑꯗꯨꯒ ꯂꯣꯏꯅꯅ ꯑꯁꯨꯝ ꯂꯥꯛꯄ ꯃꯇꯝꯗ ꯃꯍꯥꯛꯅ ꯋꯥꯈꯜ ꯑꯃꯃꯨꯛ ꯈꯜꯂꯛꯏ ꯑꯍꯥꯟꯕ ꯑꯃꯗꯤ ꯑꯅꯤꯁꯨꯕꯗ ꯐꯦꯜ ꯑꯣꯏꯔꯕꯁꯨ ꯃꯊꯪ ꯋꯥꯠꯂꯤ ꯃꯈꯣꯏꯁꯤꯡꯗꯨ ꯇꯨꯝꯐꯝ ꯆꯥꯐꯝꯗꯗꯤ ꯈꯪꯍꯜꯂꯔꯣꯏꯗ
asomna khallaga but milawada mafam amadagi mangkhraga Rajugi yumgi sumangda mahak to changsilai matam aduda but milaw aduna mangbagine power sisune amuksu yadi mine tanarpa kandudane hekta maung yadi aisu pakhat panina ne mangbudo ngamdaba phai khangane sigi yum sidi mawong marin kaya tadi oho bangata masil lisan kharke duga angang do pammaga puthorke khangani asumna khalaga but milawado mafam adudagi ahoba ma yenglaga lisalai matam aduda but milaw aduna asum changlakpada Rajugi mapugi ka changlaklei matam aduda but milaw aduna sidi hanubani ne ngasai aina thingakibududi angang takat tepani karom dabu leibajano as yum nena mapanda yengudadi pisat pipa malaga kagi kangata chakrabi hu chang kodongai re amada muk thomjan maisu phajana thandi as jamlar ba yung wara maleda asumna ngang don lakpada Rajuna nungaina tumlibido mahan urai matamaruda but milaw aduna ai sida tumine si ngang si ngasai aina photo ka phobada yaukhiba ngang khwaigi mamang thangda leiba ngang duni fai khangani asumna khallaga but milaw to parprap changsilakle aduga Rajuna nungaina tumlibido yenglaga nungaina ga tumba saradana asumna hairaga Rajugi makhajai atu ta khupa nga thajinki matam adu Raju do khangprek khangduna chaina khol amaga loina ngauri phari phuk hagulai aduga wo khongna kaplaga koibuda koyeng jingi adumna torokpa aduta but milaw do sat pak thakhraga kang khadu da changkhri mahakna khali karino musiga ngang sa toribasina tumingai da phubasibu nabjala khangdine adumna khallaga leiringai Rajugi ma hoi mapa hoi mabung sing amati mapu hoi chensilakli aduga kari torobagi haiduna hangi matam adu Rajuna makhajai adu pairaga kanagumba manaigi khajai da khupanga tharakhi aduga aina mikal thorapadi leramdre haiduna khumi wafam adu tabada Rajugi mapana hai mangna tawba thabak pu tabangda phawbu yabro tumu namang oirangani hai asomna hairakpa adu da Raju su hoi mang oiramale haiduna mahak tumina mu hithaki adubu chaina koladudi adumak leiri matam adu da Rajuna mangda phuramba sibu taibang da su chaina phangbro haiduna Rajugi mapuda hangi Rajugi mapu sisu ahal ga waislaklabaga ko khara bera leiba ahalama waislaklabani matamar da haladuna ois rungo mangda phuramba sini hai yamna hauri basi thumga ya adana ai chale Rajuna tawdawne ko ipugi karansi asomna harga mahaksu mamang oira male khaladuna phamungaru da mu hiptharaga phajub singkhalli matam aduta Rajugi kang khata leiriba put aduna loi thokradana nungaini masigi angang simadi pukhiba yahabra yengge asumna khallaga but milaw aduna kang khatagi phat tholakpada mahaki makongna kang tholaduta gok lawngai jaisalli maruda mahaki makok ado naman khraduna makuna sursu noiraga aida tawhu thabak sima asumna ngang duna kang khatagi lithoraklei aruduga mahakna hogalaklaga Raju da yengakpadadi Raju do phamung adugi mathak aduta phajupna mamai mimit makok puna mak loina kupsallaga mahak ado ipak pakna tumlaga leirami Raju do anganga oibaga phajupna masa puna mak kupsallaga tumkhibaduta phamung adugi mathakta phi ama haibadi kampor ama mathakta tharga thambadona tawki mahak leibagi karimata mami tadabugum torokpaduta but milaw aduna aipa karai chakre sigi phamung tumubuni mayam chatkibudu da yawkhra bajala asumna khallaga mahakna asum jengna kamatamda Rajugi makhut nama thindoktu leiribado uri adumna yethangba makhut aduna phanglang lomda phantoklaga leibadu ubadu da but milaw aduna tumdi dinase phai khangani mahaki mamaya sida mojin namjinge asumna khallaga Rajugi mamai mapa aduta but milaw aduna molado tapna salaga mamai mapa aduda namsilli adumna namsillak aduda Raju do farang songi adubu but milaw aduna monado sungtha thadoklamdi masidagidi Rajuna phajubato sat haidoklaga mahaki monado taparaga lakna singthuki adumna toroppaduta but milaw ado mahaki monda haikitra namlambadu mon aduna phajai chatur langthukibaduta mahaki masa ado phaba ngamhoutabadagi makok ado satlauna mon adu singthukibaduda makut jawkhiduna satlauna Raju ta pakthare
ꯃꯇꯝ ꯑꯗꯨꯗ ꯔꯥꯖꯨꯗꯤ ꯃꯈꯥꯗ ꯂꯩꯕꯅꯤꯅ ꯀꯥꯡꯊꯣꯜ ꯑꯗꯨꯒꯤ ꯃꯥꯒꯤ ꯂꯨꯈꯨꯝꯗ ꯂꯩꯔꯤꯕ ꯀꯥꯡꯊꯣꯜ ꯑꯗꯨꯗ ꯕꯨꯠ ꯃꯤꯂꯥꯎ ꯑꯗꯨꯒꯤ ꯃꯔꯥꯏꯕꯛꯇꯣ ꯇꯣꯡ ꯂꯥꯎꯅ ꯌꯩꯁꯜꯂꯤ ꯃꯇꯝ ꯑꯗꯨꯗ ꯕꯨꯠ ꯃꯤꯂꯥꯎ ꯑꯗꯨꯅ ꯑꯩ ꯁꯤꯔꯦ ꯍꯥꯏꯗꯨꯅ ꯐꯃꯨꯡꯗꯒꯤ ꯆꯣꯡꯊꯔꯒ ꯀꯥꯡꯈꯗ ꯑꯃꯨꯛ ꯆꯪꯂꯒ ꯃꯔꯥꯏꯕꯛ ꯑꯗꯨꯗ ꯁꯨꯔꯨ ꯅꯣꯏꯔꯤ ꯔꯥꯖꯨ ꯍꯧꯖꯤꯛ ꯇꯧꯔꯛꯂꯤꯕ ꯃꯑꯣꯡ ꯑꯗꯨꯗ ꯃꯍꯥꯛꯅ ꯀꯟꯅ ꯂꯥꯎꯗꯨꯅ ꯀꯞꯂꯤ ꯔꯥꯖꯨꯅ ꯑꯗꯨꯝꯅ ꯇꯧꯔꯛꯄꯗꯨꯗ ꯉꯁꯥꯏꯒꯤ ꯃꯇꯧꯒꯨꯝꯅ ꯃꯈꯣꯏꯁꯤꯡꯗꯣ ꯃꯊꯪ ꯆꯦꯟꯁꯤꯜꯂꯛꯂꯤ ꯑꯗꯨꯒ ꯀꯔꯤ ꯇꯧꯔꯕꯒꯦ ꯍꯥꯏꯗꯨꯅ ꯍꯪꯂꯨꯕꯗ ꯔꯥꯖꯨꯅ ꯃꯐꯝ ꯑꯁꯤꯗ ꯕꯨꯠ ꯑꯃ ꯂꯥꯛꯂꯝꯃꯤ ꯍꯥꯏꯔꯤꯕ ꯕꯨꯠ ꯑꯗꯨꯅ ꯑꯩꯕꯨ ꯃꯣꯟ ꯅꯝꯗꯨꯅ ꯍꯥꯠꯀꯦ ꯇꯧꯔꯛꯄꯗ ꯃꯍꯥꯛꯇꯣ ꯀꯥꯡꯊꯣꯜꯗ ꯌꯩꯁꯟꯕꯗꯒꯤ ꯃꯍꯥꯛ ꯃꯐꯝ ꯃꯔꯥꯡ ꯈꯪꯗꯅ ꯆꯦꯟꯈ꯭ꯔꯦ ꯍꯥꯏꯗꯨꯅ ꯇꯝꯃꯤ ꯔꯥꯖꯨꯒꯤ ꯋꯥꯐꯝ ꯑꯗꯨ ꯇꯥꯕꯗ ꯃꯍꯥꯛꯀꯤ ꯃꯄꯨꯅ ꯀꯗꯥꯏꯗꯒꯤ ꯂꯥꯏ ꯑꯗꯨꯅꯕꯨ ꯃꯣꯟ ꯅꯝꯃꯒ ꯍꯥꯠꯀꯗ꯭ꯔꯣ ꯂꯥꯏ ꯍꯥꯏꯕꯁꯤ ꯂꯥꯏꯅꯤ ꯅꯪꯉꯣꯟꯗ ꯀꯔꯤꯃꯇ ꯆꯩꯅꯥ ꯄꯤꯗꯅ ला हायरगा कौरक तुम पुमिनखदोरिबनी आइखोइसु यामना सिरैदा थाइना ओइरिङै अनहा ओइरिङै अदुमना हायरकपदुदा राजुगी मपाना ओ पाबुंगदि थाइनाङैदि याम सिरे हायबा ए याम सिरकपोनि आई मसिन थीबुदा चनिपानगा मरफुरों ओइरमगनि चही अमदा अमुमुक सिबनि ए चही अमदा अमुमुक सिबा पाबुंग होइने हे तोइने सिबा यादे चही अमदा अमुमुक खतंग सिबनि ओ केरक सिरे पाबुंग ꯑꯩꯅ ꯃꯁꯤꯡ ꯊꯤꯕꯗ ꯆꯅꯤꯄꯥꯟꯒ ꯌꯥꯡꯈꯩ ꯇꯔꯨꯛꯂꯣꯝ ꯁꯨꯔꯝꯒꯅꯤ ꯑꯣ ꯉꯥꯛ ꯂꯩꯔ ꯑꯃ ꯉꯥꯛ ꯂꯩꯔ ꯑꯃꯨꯛ ꯂꯥꯡ ꯄꯥꯕꯨꯡꯒꯤ ꯆꯍꯤꯗꯤ ꯍꯨꯝꯐꯨ ꯁꯨꯗ ꯉꯥꯏꯔꯤ ꯑꯗꯨꯒ ꯆꯍꯤ ꯑꯃꯗ ꯑꯃꯨꯛ ꯁꯤꯔꯒ ꯆꯍꯤ ꯆꯅꯤꯄꯥꯟꯂꯣꯝ ꯁꯤꯈ꯭ꯔꯕ ꯑꯣꯏꯅꯦꯍꯦ ꯅꯪꯕꯣ ꯊꯥꯖꯗ꯭ꯔꯒꯅꯅꯦ ꯅꯃꯥꯗ ꯍꯪꯉꯨ ꯑꯩ ꯆꯠꯂꯦ ꯑꯁꯨꯝꯅ ꯔꯥꯖꯨꯒꯤ ꯃꯄꯨꯗꯣ ꯉꯥꯡꯉꯝꯂꯒ ꯄꯔꯞ ꯆꯠꯈ꯭ꯔꯤ ꯃꯇꯝ ꯑꯗꯨꯗ ꯔꯥꯖꯨꯒꯤ ꯃꯄꯥꯅ ꯁꯤꯈ꯭ꯔꯕ ꯏꯃꯥꯗꯨꯗ ꯑꯃꯨꯛ ꯆꯠꯂꯒ ꯍꯪꯉꯨꯈꯤ ꯇꯥꯔꯤꯕꯨ ꯇꯧꯏꯁꯤꯕ ꯃꯗꯨꯗ ꯔꯥꯖꯨꯒꯤ ꯃꯃꯥꯅ हो हंगुरो अदुगने अदुम हलानु असुमना हायमलगा महाकी कादा परप चतखी मरुदा राजुगी मपासु नाइको नै फागी तौबनी नंबो हायदुन इनखी मतमरु राजुना मचा आइना तौरिबो थबकसे करिनो कनानोदि सुयें येंदि अदुगा मते मुना रोमांस तौर चंग्रेनसे असुमना मुरुम सोलगा लैबदुदा राजुगी मपुना हाय नखोइसु नोमत्रगा नोमदि अंगांग ओइरखिदोरिबनी अदुदा खांकनी बारे तुमहरो काकाने ngale lake ko asum na harum laga chakhibaduda rajuna pilabani ama bongana ba lojingai ama mo yoksali aina I character ne ka lukha je mai thadokani ko adum na harak paduda raju gi kang hada loliba but milaw aduna kari ngaroni maching mon thong phalkidida aina kang hada leire phamung kang thon kang ha loina mai thadok dabadi ai su yaung na chakadori bani ne masigi angaksi maching mason nai ba ngang mali आई चलौरगे अतोप अंगांग मदुन तौजरुगे असुमना खलगा बुट मिलाव अदुना कांग खतगी थोके हादुने हेक तोरपदा सोमदा राजु द सौनिंग मनखिबना महाके मोनदो लाक्तना लंगथोरई अदुमना बुट मिलाव अदुना पाक्था चलिङे मतमदुदा मोन लंगथोरपद लुखमदा पाली मरुदा बुट मिलाव अदुना ओइमा थबक हौरए हाइरमलगा माग फुकबतुदा दुंग चेनखी बुट मिलाव अदुना चेनखिबदो राजुना सटलैथोरगे चेंबदा हाइफेति उहौई मसिदगी राजुना ए कनानो सिनमो असुमना खल्लगा महाक अदुमक लेहौरी होय माइदि अमता हाइद्री पुट बिलावदो मसिदगी अहु अमा येंगनगा सट लिथोरकलगा महाकना सोर थबेत होना हिस मचिंग फुतबा अंगामदे चंगुइदा अहानबा अमदि अनि सुबा चंगबा अंगांगदुदि कीदर खंलाव लावी अदुगा मादि अइबु मै थादोकनी हाइनि इस उन्थोपनिदा असुमना खल्लगा जुमलक फाउदना असुम लाकपदा हुइसिंगना लाकना हौना खोंगली मतमरुदा बुट मिलाव अदुना तौनी हुइसिंगजिनाबा मी उरे खोंगी लाई उरे खोंगी तिन कांगोलगा जलसिरा खंगदेदा असुमना महागना खांदुना चलिङै राजुगा युमथंग नरिबा नोंजाय होइगी युम जौसिलक्ले मतमरुदा बुट मिलाव अदुना मसिगी अंगांगसिदा तमनगदबसु लेरिबनिने ngasai laklamba angangsingdu yamni he phai mathang soirabsu masiga ngangkhidi soyaleroi kaufuklaga lampakta sanaroge khangani asumna khallaga but milaw aduna nongyai nongyai adumna kon khara amuk chaw khara amuk tab kawrakpa aduta nongyai na kanano kawrakli jinam mi no ai tummo kansida asumna khallaga mahana makuna to kanano haiduna tarubada sundar oiramli matamar nongyai na करी नोंबु ngandri walking चचेना हाइना खिबदु नोंगला कांदनिदा हौजिकतो हौना चलदि पुरा बेरा तारानि हे असुमना नोंयाइना खलिङै हंजन कौरक लेप्तबदुदा नोंयाइ तो हौगलकले
ꯃꯁꯤꯗꯒꯤꯗꯤ ꯅꯣꯡꯌꯥꯏꯅ ꯃꯁꯤꯁꯨ ꯁꯣꯔ ꯍꯣꯟꯗꯦꯍꯦ ꯃꯀꯨꯗꯣ ꯉꯥꯏꯔꯦ ꯑꯁꯨꯝꯅ ꯍꯥꯏꯔꯒ ꯊꯣꯡ ꯍꯥꯡꯗꯣꯛꯂꯒ ꯌꯦꯡꯉꯛꯄ ꯃꯇꯝꯗ ꯁꯨꯟꯗꯔ ꯁꯨꯃꯥꯡꯗ ꯂꯦꯞꯂꯒ ꯂꯩꯔꯝꯃꯤ ꯃꯇꯝ ꯑꯗꯨꯗ ꯅꯣꯡꯌꯥꯏꯅ ꯀꯔꯤꯅꯣ ꯀꯣꯏꯀꯧ ꯀꯧꯔꯤꯗꯨꯕꯣ ꯅꯄꯥ ꯁꯤꯔꯕ꯭ꯔꯣ ꯁꯨꯟꯗꯔꯅ ꯁꯤꯔꯦꯍꯦ ꯅꯪꯁꯨ ꯅꯪ ꯊꯕꯛ ꯆꯧꯁꯤ ꯂꯥꯎꯅ ꯁꯅꯧꯁꯤ ꯂꯥꯎꯅ ꯍꯧꯕꯩ ꯂꯥꯛꯄꯩ ꯋꯥꯅꯤ ꯐꯔꯦ ꯆꯠꯁꯤ ꯂꯥꯛꯑꯣ ꯀꯣꯏꯀꯧ ꯀꯧꯏ ꯋꯥꯅꯤ ꯑꯁꯨꯝꯅ ꯍꯥꯏꯔꯒ ꯁꯨꯟꯗꯔꯒꯤ ꯃꯇꯨꯡ ꯏꯟꯅꯗꯨꯅ ꯅꯣꯡꯌꯥꯏꯗꯣ ꯑꯁꯨꯝ ꯂꯥꯛꯏ ꯃꯇꯝ ꯑꯗꯨꯗ ꯅꯣꯡꯌꯥꯏꯅ ꯅꯪꯅ ꯑꯩ ꯍꯧꯕ ꯂꯥꯛꯏꯁꯤꯕꯨ ꯉꯟꯃꯟꯗ꯭ꯔꯣ ꯏꯃꯥꯟꯅꯕ ꯕꯤꯀꯨ ꯔꯥꯖꯨ ꯑꯃꯗꯤ ꯕꯤꯖꯨ ꯊꯣꯏꯕꯤ ꯁꯟꯙ꯭ꯌꯥ ꯃꯈꯣꯏꯗ ꯑꯝꯇ ꯍꯧꯒꯠꯂꯝꯈꯤꯔꯣꯏꯗ ꯃꯇꯝ ꯑꯗꯨꯗ ꯁꯨꯟꯗꯔꯅ ꯃꯈꯣꯏ ꯍꯧꯒꯠꯇꯕ ꯅꯪ ꯍꯧꯒꯠꯂꯗꯤ ꯌꯥꯔꯦ ꯑꯩꯒꯤꯗꯤ ꯃꯣꯏ ꯑꯉꯥꯡ ꯁꯟꯙ꯭ꯌꯥꯅꯦ ꯕꯤꯖꯨꯅꯦ ꯔꯥꯖꯨꯅꯦ ꯃꯈꯣꯏ ꯑꯍꯨꯝꯒꯤ ꯃꯅꯥꯛꯇ ꯆꯪꯂꯨꯕ꯭ꯔꯥ ꯑꯩꯕꯣ ꯊꯋꯥꯏ ꯊꯥꯔꯝꯗꯧꯔꯦ ꯏꯕꯣ ꯑꯗꯨꯝꯅ ꯍꯥꯏꯔꯛꯄꯗ ꯅꯣꯡꯌꯥꯏꯅ ꯀꯔꯤꯒꯤꯅꯣ ꯍꯥꯏꯁꯤꯕꯣ ꯑꯦꯔꯥ ꯑꯇꯩꯒꯤ ꯅꯠꯇꯦꯗ ꯑꯍꯥꯟꯕꯗ ꯁꯟꯙ꯭ꯌꯥꯗꯨꯅ ꯀꯣꯏꯂꯥꯎ ꯂꯥꯎꯔꯦ ꯃꯁꯤ ꯕꯤꯖꯨꯁꯨ ꯀꯣꯏꯂꯥꯎ ꯂꯥꯎꯔꯦ ꯔꯥꯖꯨꯁꯨ ꯀꯣꯏꯂꯥꯎ ꯂꯥꯎꯏ ꯔꯥꯖꯨꯗꯤ ꯂꯥꯎꯔꯛꯇꯦ ꯑꯩ ꯃꯩ ꯊꯥꯔꯒ ꯍꯥꯠꯅꯤꯕꯨ ꯍꯥꯏꯔꯛꯏꯅꯦ ꯅꯣꯡꯌꯥꯏꯅ ꯃꯔꯤ ꯃꯈꯣꯡ ꯁꯝꯅꯗꯕ ꯁꯨꯟꯗꯔꯒꯤ ꯋꯥ ꯑꯗꯨꯗ ꯏꯉꯥꯎ ꯉꯥꯎꯔꯗꯨꯅ ꯀꯩꯅꯣ ꯅꯪ ꯍꯥꯏꯔꯤꯗꯨꯕꯣ ꯑꯁꯨꯝꯅ ꯍꯥꯏꯔꯒ ꯁꯌꯦꯡ ꯄꯥꯏꯗꯨꯅ ꯁꯛ ꯑꯣꯟꯁꯜꯂꯨꯕꯗꯗꯤ ꯃꯃꯤꯠ ꯏꯂꯥꯎ ꯂꯥꯎꯅ ꯃꯃꯥꯏ ꯑꯗꯨꯅ ꯏꯁꯨꯞ ꯁꯨꯞꯆꯜꯂꯒ ꯏꯈꯨꯏ ꯈꯨꯏꯖꯤꯜꯂꯒ ꯕꯨꯠ ꯃꯤꯂꯥꯎ ꯑꯗꯨꯅ ꯂꯩꯔꯝꯕ ꯑꯗꯨꯗ ꯅꯣꯡꯌꯥꯏꯅ ꯑꯣ ꯏꯃꯥ ꯍꯥꯏꯗꯨꯅ ꯂꯥꯎꯔꯒ ꯃꯍꯥꯛꯀꯤ ꯀꯜꯂꯕ ꯈꯨꯇꯨꯝ ꯑꯗꯨꯅ ꯑꯃꯨꯛꯇꯪ ꯃꯃꯥꯏꯗ ꯄꯣꯞ ꯂꯥꯎꯅ ꯊꯣꯝꯃꯝꯃꯒ ꯃꯍꯥꯛ ꯍꯣꯠꯇꯨꯅ ꯌꯨꯝ ꯌꯧꯅꯕ ꯆꯦꯟꯈꯤ ꯃꯇꯝ ꯑꯗꯨꯗ ꯕꯨꯠ ꯃꯤꯠꯂꯥꯎ ꯑꯗꯨꯅ ꯃꯈꯥꯗꯨꯅ ꯅꯥꯜꯂꯒ ꯉꯥꯏꯈꯣꯅꯦ ꯊꯣꯔꯥꯏ ꯃꯆꯥ ꯅꯣꯏꯅ ꯑꯩ ꯁꯛꯁꯤ ꯎꯔꯒ ꯍꯦꯛꯇ ꯆꯤꯜꯂꯤꯁꯤ ꯀꯩꯒꯤꯅꯣ ꯅꯪꯁꯦ ꯂꯝꯄꯥꯛꯀ ꯁꯥꯟꯅꯕ ꯀꯧꯊꯣꯛꯑꯒ ꯍꯥꯠꯀꯗꯧꯔꯤꯕ ꯑꯉꯥꯡꯅꯤ ꯍꯥꯏꯗꯨꯅ ꯂꯥꯎꯔꯒ ꯇꯥꯟꯅꯔꯛꯏ ꯃꯇꯝ ꯑꯗꯨ ꯅꯣꯡꯌꯥꯏꯗꯣ ꯏꯃꯥ ꯀꯧꯗꯨꯅ ꯃꯍꯥꯛ ꯌꯥꯝꯅ ꯀꯟꯅ ꯆꯦꯜꯂꯛꯂꯤ ꯑꯁꯨꯝꯅ ꯆꯦꯟꯁꯜꯂꯛꯂꯒ ꯃꯍꯥꯛꯀꯤ ꯀꯣꯟꯊꯣꯡ ꯑꯗꯣ ꯁꯠ ꯍꯥꯡꯇꯣꯛꯂꯒ ꯏꯃꯨꯡꯂꯣꯝꯗ ꯆꯦꯟꯁꯤꯜꯂꯛꯏ ꯃꯇꯝ ꯑꯗꯨꯗ ꯕꯨꯠ ꯃꯤꯂꯥꯎ ꯑꯗꯨꯅ ꯃꯍꯥꯛꯄꯨ ꯐꯪꯒꯗꯕ ꯈꯔ ꯈꯛꯇꯃꯛ ꯉꯥꯏꯔꯕ ꯃꯇꯝ ꯑꯗꯨꯗ ꯅꯣꯡꯌꯥꯏꯅ ꯎꯆꯤꯟ ꯇꯥꯕꯤꯗ ꯊꯝꯕ ꯅꯨꯡ ꯈꯔ ꯄꯥꯏꯔꯒ ꯂꯥꯛꯇꯨꯅ ꯊꯣꯝꯈꯤ ꯃꯇꯝ ꯑꯗꯨꯗ ꯁꯨꯟꯗꯔ ꯁꯥꯗꯨꯅ ꯆꯪꯁꯤꯜꯂꯛꯂꯤꯕ ꯕꯨꯠ ꯃꯤꯂꯥꯎ ꯑꯗꯨꯅ ꯄꯔꯞ ꯂꯥꯛꯄ ꯆꯦꯟꯁꯤꯜꯂꯛꯄꯗ ꯅꯣꯡꯌꯥꯏꯅ ꯂꯪꯉꯛꯄ ꯅꯨꯡꯗꯨꯝ ꯑꯗꯨꯅ ꯃꯀꯣꯛꯇ ꯄꯥꯟꯕꯗꯒꯤ ꯃꯍꯥꯛꯇꯣ ꯑꯩ ꯍꯥꯏꯗꯨꯅ ꯑꯃꯨꯛ ꯂꯩꯃꯥꯏꯗ ꯄꯥꯛꯊꯔꯤ ꯅꯣꯡꯌꯥꯏ ꯗꯥꯔꯤꯔꯣꯝꯗ ꯀꯥꯈꯠꯂꯒ ꯆꯦꯟꯁꯤꯟꯈ꯭ꯔꯤ ꯑꯗꯨꯒ ꯊꯣꯡ ꯑꯗꯨ ꯂꯣꯟꯁꯤꯟꯈꯤ ꯑꯗꯨꯝꯅ ꯅꯣꯡꯌꯥꯏꯅ ꯕꯨꯗ꯭ꯔꯨꯡ ꯆꯦꯟꯁꯤꯜꯂꯛꯂꯒ ꯊꯣꯡ ꯂꯣꯟꯁꯤꯟꯈꯤꯕꯗꯨꯗ ꯅꯣꯡꯌꯥꯏꯒꯤ ꯏꯃꯨꯡ ꯃꯅꯨꯡ ꯄꯨꯝꯅꯃꯛ ꯍꯧꯒꯠꯂꯛꯂꯤ ꯑꯗꯨꯒ ꯀꯔꯤ ꯇꯧꯔꯕꯒꯦ ꯍꯥꯏꯗꯨꯅ ꯌꯦꯡꯉꯤ ꯑꯗꯨꯝꯅ ꯌꯦꯡꯉꯛꯄꯗꯨꯗ ꯅꯣꯡꯌꯥꯏꯅ ꯏꯃꯥ ꯄꯥꯕꯨꯡ ꯑꯩꯁꯦ ꯕꯨꯠ ꯑꯃꯅ ꯀꯧꯊꯣꯛꯂꯒ ꯍꯥꯠꯀꯅꯤ ꯍꯥꯏꯌꯦ ꯑꯗꯒꯤ ꯑꯩꯅ ꯕꯨꯠꯇꯨꯗ ꯀꯤꯟꯅ ꯊꯤꯜꯂꯝꯃꯒ ꯅꯨꯡ ꯊꯣꯝꯃꯒ ꯆꯦꯜꯂꯛꯂꯤꯕꯅꯤ ꯑꯗꯨꯝꯅ ꯍꯥꯏꯔꯛꯄꯗꯨꯗ ꯅꯣꯡꯌꯥꯏꯒꯤ ꯃꯄꯥꯕꯨꯡꯅ ꯍꯦꯔꯥ ꯃꯊꯣꯡ ꯆꯥꯗꯕ ꯋꯥ ꯍꯥꯡꯗꯣꯛꯁꯦ ꯑꯩ ꯌꯦꯡꯒꯦ ꯑꯁꯨꯝꯅ ꯍꯥꯏꯔꯒ ꯊꯣꯡ ꯍꯥꯡꯗꯣꯛꯄꯗ ꯁꯨꯃꯥꯡ ꯃꯁꯤ ꯑꯗꯨꯗ ꯃꯀꯣꯛ ꯄꯥꯏꯔꯒ ꯂꯩꯔꯤꯕꯗꯨ ꯎꯕꯗ ꯅꯣꯡꯌꯥꯏꯒꯤ ꯃꯄꯥꯕꯨꯡꯅ ꯀꯅꯥꯏ ꯑꯉꯥꯡꯅꯣ ꯁꯤꯅ ꯃꯀꯣꯛ ꯄꯥꯏꯔꯒ ꯂꯩꯔꯤꯕꯁꯤꯅ ꯃꯥꯅ ꯅꯨꯡ ꯊꯣꯝꯃꯝꯃꯦ ꯍꯥꯏꯗꯨ ꯃꯃꯥꯟꯅꯕꯗ ꯑꯣꯏꯔꯕꯖꯥꯠꯂ ꯃꯁꯤꯕꯣ ꯑꯁꯨꯝꯅ ꯍꯥꯏꯔꯒ ꯆꯪꯁꯤꯜꯂꯛꯂꯒ ꯅꯨꯄꯥ ꯃꯆꯥ ꯀꯩꯗꯧꯔꯦ ꯅꯪꯒꯤ ꯑꯁꯨꯝꯅ ꯍꯥꯏꯔꯛꯄꯗ ꯕꯨꯠ ꯃꯤꯂꯥꯎ ꯑꯗꯨꯅ ꯃꯄꯥ ꯑꯣꯏꯔ ꯃꯥꯜꯂꯦꯅꯦ ꯑꯩ ꯆꯦꯟꯖꯍꯧꯔꯒꯦꯗ ꯑꯁꯨꯝꯅ ꯍꯥꯏꯔꯒ ꯍꯟꯅ ꯌꯦꯡꯉꯝꯗꯅ ꯃꯍꯥꯛ ꯀꯟꯅ ꯆꯦꯟꯈ꯭ꯔꯤ ꯃꯇꯝ ꯑꯗꯨꯗ ꯅꯣꯡꯌꯥꯏꯒꯤ ꯃꯄꯥꯕꯨꯡꯅ ꯉꯥꯏꯈꯣꯅꯦ ꯅꯪ ꯑꯁꯣꯛ ꯄꯟ ꯌꯥꯎꯕ꯭ꯔꯥ ꯌꯦꯡꯕꯤꯒꯦꯅꯦ ꯍꯥꯏꯗꯨꯅ ꯂꯥꯎꯍꯧꯔꯤ ꯕꯨꯠ ꯃꯤꯂꯥꯎ ꯑꯗꯣ ꯑꯣꯟꯊꯣꯛꯄꯒꯤ ꯂꯥꯏꯕꯛꯅꯤꯗ ꯍꯥꯏꯗꯨꯅ ꯁꯨꯝ ꯆꯦꯜꯂꯛꯂꯤ ꯑꯁꯨꯝꯅ ꯕꯨꯠ ꯃꯤꯂꯥꯎ ꯑꯗꯨꯅ ꯁꯨꯝ ꯆꯦꯜꯂꯛꯄ ꯃꯇꯝ ꯑꯗꯨꯗ ꯃꯍꯥꯛꯅ ꯑꯩ ꯃꯊꯪ ꯀꯅꯥꯝꯇ ꯆꯪꯂꯔꯣꯏꯗ ꯑꯍꯟꯁꯤ ꯂꯛꯅꯕꯗꯗꯤ ꯑꯩꯁꯦ ꯃꯣꯏꯅ ꯌꯥꯝꯅ ꯀꯤꯕꯅꯤ ꯑꯩꯅ ꯂꯝꯕꯤ ꯁꯣꯔꯣꯛꯇ ꯂꯥꯛꯄ ꯃꯤꯁꯤꯡꯗ ꯑꯩꯅ ꯀꯤꯍꯟ ꯈꯪꯍꯟꯕ ꯑꯃꯗꯤ ꯑꯩꯅ ꯃꯈꯣꯏꯒꯤ ꯃꯁꯥ ꯃꯎꯗ ꯄꯥꯏꯗꯨꯅ ꯅꯤꯛꯄꯗ ꯃꯣꯏꯁꯦ ꯀꯤꯃꯟꯈꯤꯗꯨꯅ ꯋꯥꯟꯊꯗꯨꯅꯅꯦ ꯕ꯭ꯔꯦꯟ ꯆꯣꯏꯗꯅ ꯉꯥꯎ ꯐꯩꯅ ꯆꯠꯂꯤꯕꯅꯤ ꯑꯗꯨꯒ ꯑꯉꯥꯡꯁꯤꯡꯁꯤꯗꯗꯤ ꯑꯩꯁꯤ ꯆꯪꯕ ꯉꯝꯗꯦ ꯑꯉꯥꯡꯗꯤ ꯂꯥꯏꯅ ꯌꯣꯛꯑꯦꯗꯣ ꯆꯨꯝꯕꯖꯥꯠꯅꯤ ꯑꯉꯥꯡꯒꯗꯤ ꯑꯀꯤ ꯑꯈꯪ ꯂꯩꯇꯦꯅꯦ ꯀꯤꯟꯅꯒ ꯊꯤꯜꯂꯝꯃꯤꯅꯦ ꯀꯅꯥꯒꯨꯝꯕꯗ ꯑꯣꯏꯔꯕꯗꯤ ꯋꯥꯟꯊꯔꯒ ꯑꯗꯨꯝ ꯇꯥꯔꯒ ꯀꯣꯡꯒꯣꯟꯒ ꯄꯤꯔꯤ ꯀꯥꯗꯅ ꯂꯩꯔꯗꯧꯅꯦꯕ ꯑꯗꯨꯒ ꯀꯤꯟꯅꯒ ꯊꯤꯜꯂꯝꯃꯤ ꯅꯨꯡꯅꯒ ꯊꯣꯝꯃꯝꯃꯤꯅꯦ ꯑꯁꯨꯝꯅ ꯉꯥꯡꯗꯨꯅ ꯂꯥꯛꯄꯅ ꯕꯨꯠ ꯃꯤꯂꯥꯎ ꯑꯗꯨꯅ ꯐꯔꯦ ꯍꯟꯗꯛꯃꯨꯛꯇꯤ ꯑꯅꯧꯕ ꯗꯤꯖꯥꯏꯟ ꯑꯃꯗ ꯑꯣꯏꯅ ꯇꯝꯅꯔꯒꯦ ꯈꯜꯂꯗꯨꯅ ꯊꯣꯏꯕꯤꯒꯤ ꯃꯅꯥꯛꯇ ꯑꯣꯏꯅ ꯆꯪꯁꯤꯜꯂꯛꯂꯤ ꯍꯧꯖꯤꯛ ꯃꯍꯥꯛꯅ ꯇꯝꯅꯒꯗꯧꯔꯤꯕꯁꯤ ꯊꯣꯏꯕꯤ ꯕꯤꯀꯨ ꯑꯃꯗꯤ ꯁꯨꯟꯗꯔ ꯃꯈꯣꯏ ꯑꯍꯨꯝ ꯈꯛꯇꯃꯛ ꯉꯥꯏꯔꯕꯅꯤ ꯃꯁꯤꯗꯒꯤꯗꯤ ꯕꯨꯠ ꯃꯤꯂꯥꯎ ꯑꯗꯨꯅ ꯊꯣꯏꯕꯤꯒꯤ ꯃꯌꯨꯝꯗ ꯄꯔꯞ ꯆꯪꯁꯤꯜꯂꯛꯄꯗꯗꯤ ꯊꯣꯏꯕꯤꯗꯣ ꯃꯃꯥꯒ ꯇꯨꯃꯤꯟꯅꯔꯒ ꯂꯩꯔꯝꯕ ꯑꯗꯨꯗ ꯕꯨꯠ ꯃꯤꯂꯥꯎ ꯑꯗꯨꯅ ꯃꯁꯤꯒꯤ ꯑꯉꯥꯡꯁꯤꯃꯗꯤ ꯃꯃꯥꯒ ꯇꯨꯃꯤꯟꯅꯔꯝꯃꯤꯅꯦ ꯇꯧꯔꯤꯁꯤ ꯌꯥꯔꯔꯣꯏ ꯃꯁꯤ ꯀꯃꯥꯏꯅ ꯇꯧꯁꯤꯒꯦ ꯍꯦꯔꯥ ꯑꯃꯨꯛꯇꯪꯗꯤ ꯇꯝꯅꯔꯝꯒꯦꯗ ꯑꯁꯨꯝꯅ ꯈꯜꯂꯒ ꯕꯨꯠ ꯃꯤꯂꯥꯎ ꯑꯗꯨꯅ ꯃꯥꯒꯤ ꯌꯨꯝꯒꯤ ꯑꯀꯣꯏꯕꯗꯨꯗ ꯕꯨꯗ꯭ꯔꯨꯡ ꯍꯣꯠꯇꯅ ꯆꯦꯜꯂꯤ ꯁꯣꯔꯒ ꯊꯕꯦꯠ ꯍꯣꯟꯕ ꯃꯈꯩ ꯑꯗꯨꯝꯅ ꯃꯍꯥꯛꯅ ꯕꯨꯗ꯭ꯔꯨꯡ ꯆꯦꯜꯂꯒ ꯌꯨꯝꯊꯛ ꯑꯗꯨꯗ ꯆꯣꯡꯈꯠꯂꯒ ꯃꯤꯒꯤ ꯖꯤꯡꯒ ꯃꯊꯛ ꯑꯗꯨꯗ ꯄꯦꯔꯦꯛ ꯕꯨꯗ꯭ꯔꯨꯡ ꯆꯦꯜꯂꯤ ꯑꯗꯨꯝꯅ ꯇꯧꯔꯛꯄꯗꯨꯗꯗꯤ
थोइबी के ममा मपा अमदि अहल लमन जाउना थोइबी सुयौन हौगलकले अदुगा अदुमना बुदुंग चेलक पादु तम खोइ पुनमक पाखतनरी अमदि कोइलाउ लाउनरी काइनो तौरिबसिबो हाइदुना थोइबी की ममा मपा अमदि मपु होय मपालोमदा सेंथोकलगा युमथकलोमदा येंखलकपददि कनासु उदे अदुगा चेलम्बा अमदि चोंगनम पुनमक तुमिन लैख्रै मसिदगिदि मयाम पुनमक तमनबा हाइबदो ओइरा माले युमसे असुक कुइबसे कैसु तरक्तगा हंद खतमक तरक्लिबसे मवंगबनी अदुना अखोई युम मनुंगदा तुमिन लेनरसी हादुना मखोई चंगनखी मदुगी मतुंग थोइबीदो ममारा कोनसिंदुना तुमिन लैख्रै असुमना बुट मिलाव अदुना मफम अदुदा नेहाक तनरम मतुंगदा सुंदर होई की युमदो ओइना लाखी लाइमु बुट अदुना असुम लाको मतमदा सुंदर होई की युम योक्सलकले सुंदर होई की युमदी इना कैरा खुली मथोल ओहुम मुक साई मतम अदुदा बुट मिलाव अदुना सी अंगांग सिमदी मथोल अहुम दगा लेरदना करंबा मथोंदुनो माना लेरिबसिबो अहान बदरा अनि सुबदरा अहुम सुबदरा क्यार मेलमा तारेने तौरिबसि थीरते थीरगे असुमना खल्लगा सुंदरगी लेरिबा युम अदुदा चंगदुना बुट मिलाव अदुना असुम लाई असुमना महाना असुम चंगलकपदा सुंदरगी मची की कादा बुट मिलावदो चंगसिलकले मतम अदुदा मखोई की मची अदुति हौजु फावब तुमलमद्री फोलदा वीडियो कॉलदा वारी सानरगा लेरमी मतम अदुदा बुट मिलाव अदुना इ नुमिदांगी पुंग बारो हेलबसि फावब तुमम देरे मची लेसाबिसि कनानो माना वारी सारिसिना असुमना खल्लगा बुट मिलाव अदुना सेपथरगा जेंगलकपदा उरे निपा अमका सानरिबदो मतम अदुदा बुट मिलाव अदुना अइगी नाउ नुपा मानबसिगा वारी वताई सानरी तौरिसें नुपीसिना मरोलमा मुरगा थीरिबा ngौरगा थीबदी खरबु येंगो फै मुरगा थीबसि वले तिकी मालिसे असुमना महान ngang मीगी लुखुम अदुदा लैबा अदुदा असोमदा निपा अदुना ए कइनो नंगी लुखुमदा ममि इलंगलंग बमन लैरिबदुबो अदुमना हायरकपदा सुंदरगी मसे अदो स्वाई लावी मतमरदा सुंदरगी मसे अदुना अस थिंगा कांसिदा अदमाना कारण तरोकनको आई थंखोरा ए असेंबनि मै हाइसे ए फागिनति लै हाइसे अमता गोलोमिनी अदुमना हायरकपदा सुंदरगी मसे अदुना नहानमकै फागी दवंदबा मीनी कइनो मान हारिबसिबो हादुना मंगा अदो सट लाउना लुखुम लोमदा मंगा अदो थेकलगे जिंगई मतमरदा बुट मिलाव अदुना ए सिनु पिसिजु बुट ओइरा मालेने हायरगा खंगप्रेट खंगुना सोंगथोखी मतमदुदा सुंदरगी मसी अदुसु बुट मिलाव अदुना सोंगथोखिबदु उहोबदगी मासु इमा हायदुना महा अदो फमुंगदगी फन सोंगथरई मसामो मनावो फल्लगा सोंगथरकपा अदुदा बुट मिलाव अदुना ए सिरि बुटिने पाइबसु हैने हायरमलगा मा कारुदगी बुदुंग चेंथोखी अदुमना तोरकपा अदुदा सुंदरगी ममा होय मपा होय लोइना महवनरकले कै तोरबगी इबे मा हायदुना मतमदुदा सुंदरगी मची अदुना स्वाइसिदा मीरा लाइरा खंगतबम लेरमले का सोमदगी चेंथोखरे हायदुना कोइलाउ लाउखी मसिदगी दी सुंदरगी ममा मपा होयना तानखी सोमदगी सुंदर दो लाउनबगा मत ताबनती नुंगाइना तुमदुना लेरिबनी मसिदगी दी बुट मिलाव अदुना अस कमाय तौने आई सुरा कन चेलौरगे असुमना हायरगा दोलानदुगी मथकता परप्रक खखखरगा ख्वाइगे मथक थंगबा अहुम सुबा मथोलदुगी ख्वाइगे मथक कुप्तबा अदुता महाक चेनखलई मतम अदुता सुंदर दो महाकसु तुमिन्ना हिपलगा लेरमी महाक अहुम सुबा फ्लोर अदुता महाक हिपलम्बनी अदुबु हुमांग सौई हायदुना काखलगलगा मथक अदुता हांगचिक लांगबो ओइना लेरमबदगी नुमिदांगी पुंग 10 मुक तारकपा अदुवाइदगी अदुमक तुमखिबदुना हौजिक फावबा तुमथब ओइरमी मसे महाकी हौनबिनी खरा सागलगलबा थाबलबु खरा फरबदी मफम अदुता लैदुना महाक यामना इंगना चिकना तुमबसे महाकी हेबिटनी अदुमना राजुना नुंगाइना तुमलंबदुदा बुट मिलाव अदुना आइना सोमदा नुपीगी कादा चंगरुबगी मयाम चंगतना हातुरे अदुगा माना नुआइनागा तुमलगा लेरमदना मसि दुलांदगी इंथरगा हातकीको असुमना खल्लगा सुंदरबु माना तुमलिपा फक अदुगा कोनन्ना तपना सुम सिंगी असुमना सिंगलगा महागना दोलानदुगी मथक्तगी इंथगी हाइलो तोरकपदा सुंदरगी ममा मपा होय अमदी मबुंग सिंग परपर मथकलोमदा काखलई मतम मदुदा सुंदर दो कनागुंबा अमन पायरगा चिंगलगा मखादा थादखिनबा तोरमलिबदु उबदगी सुंदर के मयामबदु चेंसललगा मनाक अदुदा लेरमबा मखोइगी युम साबगी बेलान पार्टी हाइबगी थमलिबा लरहन साबा पार्टी अदु पायरगा लाक्तना थोमजलई मतम मदुदा बुट मिलाव अदुगी मकोकता पानबदगी महाकोना मखादा ताख्री पार्टी अदुगा कोनाना
ꯃꯁꯤꯗꯒꯤꯗꯤ ꯕꯨꯠ ꯃꯤꯂꯥꯎ ꯑꯗꯨꯅ ꯂꯩꯃꯥꯏꯗ ꯍꯦꯛ ꯆꯧꯕꯒ ꯍꯤꯁ ꯁꯤꯔꯝꯂꯤꯗ ꯑꯁꯨꯝꯅ ꯍꯥꯏꯔꯒ ꯍꯧꯒꯠꯂꯛꯄꯗ ꯃꯍꯥꯛꯅ ꯀꯩꯅꯣ ꯃꯥꯂꯦꯝꯁꯤꯗꯤ ꯄꯨꯝꯃꯝ ꯃꯝꯈ꯭ꯔꯦ ꯀꯔꯤꯅꯣ ꯇꯧꯔꯤꯁꯤꯕꯣ ꯑꯁꯨꯝꯅ ꯍꯥꯏꯔꯒ ꯀꯣꯏꯂꯩ ꯂꯩꯔꯛꯄꯗ ꯃꯍꯥꯛꯀꯤ ꯃꯀꯣꯛꯇ ꯕꯥꯔꯇꯤꯜ ꯑꯗꯣ ꯎꯞꯁꯜꯂꯦ ꯍꯥꯏꯕ ꯈꯪꯂꯛꯄꯗꯒꯤ ꯕꯥꯔꯇꯤꯜ ꯑꯗꯣ ꯁꯛ ꯂꯧꯊꯣꯛꯏ ꯑꯗꯨꯒ ꯃꯥꯂꯦꯝꯁꯤꯗꯤ ꯈꯨꯗꯛꯇ ꯉꯥꯜꯂꯦꯍꯦ ꯑꯁꯨꯝꯅ ꯍꯥꯏꯔꯒ ꯃꯊꯛꯀ ꯌꯦꯡꯈꯠꯂꯛꯄꯗ ꯁꯨꯟꯗꯔꯒꯤ ꯃꯌꯥꯝꯕ ꯑꯃꯗꯤ ꯃꯄꯥ ꯍꯣꯏꯅ ꯍꯦꯠ ꯍꯨꯔꯥꯟꯕꯤ ꯃꯆꯥ ꯉꯥꯏꯈꯣ ꯍꯥꯏꯗꯨꯅ ꯂꯧꯔꯛꯄꯗꯒꯤ ꯕꯨꯠ ꯃꯤꯂꯥꯎ ꯑꯗꯣ ꯄꯔꯞ ꯄꯔꯞ ꯆꯦꯜꯂꯛꯈꯤ ꯑꯁꯨꯝꯅ ꯃꯍꯥꯛꯅ ꯌꯨꯝꯂꯛ ꯐꯥꯎꯗꯨꯅ ꯑꯃꯨꯛ ꯆꯦꯜꯂꯛꯄ ꯃꯇꯝꯗ ꯕꯤꯀꯨꯒꯤ ꯌꯨꯝꯗ ꯊꯨꯡꯂꯔꯤ ꯃꯇꯝ ꯑꯗꯨꯗ ꯕꯤꯀꯨꯗꯤ ꯃꯄꯥꯟ ꯊꯣꯛꯅꯤꯡꯉꯦ ꯍꯥꯏꯗꯨꯅ ꯑꯍꯤꯡ ꯃꯄꯥꯟ ꯊꯣꯛꯂꯛꯄ ꯑꯣꯏꯔꯝꯗꯨꯅ ꯃꯄꯥ ꯆꯥꯟꯅꯔꯕꯗꯨꯗꯗꯤ ꯕꯤꯀꯨꯒꯤ ꯃꯅꯥꯛꯇ ꯕꯨꯠ ꯃꯤꯂꯥꯎ ꯑꯗꯨ ꯆꯪꯁꯤꯜꯂꯛꯂꯒ ꯑꯩ ꯅꯪꯗꯤ ꯑꯩꯒ ꯄꯨꯟꯅ ꯆꯠꯈꯤꯕ ꯇꯥꯕꯅꯤ ꯉꯁꯤꯒꯤꯅꯦ ꯃꯊꯣꯡ ꯑꯝꯇ ꯆꯥꯗꯦ ꯑꯗꯨꯝꯅ ꯍꯥꯏꯔꯛꯄꯗ ꯕꯤꯀꯨꯅ ꯉꯥꯎꯔꯤ ꯐꯩꯔꯤ ꯀꯗꯥꯏꯗ ꯑꯉꯥꯎꯕꯅꯣ ꯁꯤꯅ ꯍꯩ ꯆꯠꯂꯨꯅꯦ ꯃꯁꯤ ꯅꯪ ꯍꯨꯏ ꯊꯧꯖꯤꯜꯂꯨꯔ ꯅꯪ ꯑꯗꯨꯝꯅ ꯇꯧꯔꯛꯄꯗꯨꯗ ꯕꯨꯠ ꯃꯤꯂꯥꯎ ꯑꯗꯨꯅ ꯀꯩꯅꯣꯅꯦ ꯁ꯭ꯋꯥꯏ ꯂꯩꯕ ꯑꯉꯥꯡꯁꯤꯡꯁꯤꯕꯨ ꯕꯨꯠ ꯀꯥꯏꯁꯤꯕꯨ ꯀꯔꯤꯝꯇ ꯀꯤꯗꯕ꯭ꯔꯣ ꯉꯁꯥꯏ ꯑꯩꯅ ꯍꯌꯦꯡꯗ ꯄꯥꯏꯔꯨꯕꯗꯗꯤ ꯑꯃꯨꯛꯇꯕꯨ ꯎꯔꯥꯎ ꯊꯔꯥꯎ ꯂꯥꯎꯔꯒ ꯆꯦꯟꯈꯤꯕꯅꯤ ꯑꯗꯨꯒ ꯍꯧꯖꯤꯛꯇꯅ ꯃꯣꯏꯅ ꯑꯩꯉꯣꯟꯗ ꯂꯥꯏ ꯁꯥ ꯂꯩꯔꯦ ꯕꯨꯠꯁꯤꯕꯨ ꯃꯣꯏꯔꯣ ꯑꯩꯔꯣ ꯑꯗꯨꯝꯅ ꯃꯍꯥꯛꯅ ꯋꯥꯈꯜ ꯇꯧꯔꯤꯉꯩ ꯃꯇꯝ ꯑꯗꯨꯗ ꯕꯤꯀꯨꯅ ꯃꯁꯤ ꯁꯨꯝ ꯂꯦꯞꯄ ꯂꯩꯅꯦ ꯑꯩ ꯀꯥꯂꯨ ꯑꯗꯨꯝꯅ ꯍꯨꯏꯗꯣ ꯀꯧꯈꯤꯕꯗꯨꯗ ꯕꯨꯠ ꯃꯤꯂꯥꯎ ꯑꯗꯨꯅ ꯃꯥꯏꯁꯤ ꯍꯨꯏ ꯊꯧꯖꯤꯟꯒꯗꯧ ꯃꯥꯜꯂꯦ ꯑꯩ ꯆꯠꯂꯨꯔꯒꯦ ꯑꯁꯨꯝꯅ ꯍꯥꯏꯔꯒ ꯃꯍꯥꯛꯅ ꯐꯠ ꯂꯩꯊꯣꯛꯂꯒ ꯆꯠꯈꯤꯒꯦ ꯇꯧꯕꯗ ꯃꯍꯥꯛꯅ ꯆꯠꯀꯗꯧꯔꯤꯕ ꯃꯥꯏꯀꯩ ꯑꯗꯣꯝꯗ ꯃꯍꯥꯛꯅ ꯎꯗꯕꯤꯗ ꯁꯝꯕꯜ ꯈꯨꯔꯥꯏꯃꯨꯛ ꯋꯥꯡꯅ ꯂꯩꯔꯤꯕꯗꯨꯗ ꯃꯍꯥꯛ ꯂꯧꯁꯤꯡꯗꯨꯅ ꯑꯃꯨꯛ ꯇꯨꯁꯜꯂꯤ ꯃꯇꯝ ꯑꯗꯨꯗ ꯕꯤꯀꯨꯅ ꯁꯤꯗ꯭ꯔꯤꯕ ꯈꯔ ꯊꯛ ꯆꯥꯔꯕꯗꯤ ꯅꯌꯨꯝ ꯌꯧꯅꯕ ꯆꯠꯀꯦ ꯍꯥꯏꯗ꯭ꯔꯒ ꯁ꯭ꯋꯥꯏꯗ ꯂꯥꯏ ꯁꯥꯔꯤꯅꯦꯕ ꯑꯁꯨꯝꯅ ꯃꯍꯥꯛꯅ ꯍꯥꯏꯔꯒ ꯏꯃꯨꯡꯂꯣꯝꯗ ꯆꯪꯈꯤꯒꯦ ꯇꯧꯕꯗ ꯃꯈꯣꯏꯒꯤ ꯍꯨꯏꯗꯣ ꯑꯗꯨꯒ ꯂꯣꯏꯅꯅ ꯂꯩꯀꯥꯏꯒꯤ ꯍꯨꯏ ꯈꯔꯁꯨ ꯆꯦꯟꯁꯤꯜꯂꯛꯏ ꯑꯗꯨꯒ ꯕꯨꯠ ꯃꯤꯂꯥꯎ ꯑꯗꯨꯗ ꯂꯥꯛꯇꯨꯅ ꯈꯣꯡꯂꯤ ꯑꯁꯨꯝꯅ ꯇꯧꯕꯗꯒꯤ ꯕꯤꯀꯨꯅ ꯍꯨꯏꯁꯤꯡꯗꯣ ꯇꯥꯟꯊꯣꯛꯈ꯭ꯔꯦ ꯑꯗꯨꯒ ꯃꯍꯥꯛꯁꯨ ꯏꯃꯨꯡꯂꯣꯝꯗ ꯆꯪꯉꯛꯈꯤ ꯃꯇꯝ ꯑꯗꯨꯗ ꯕꯨꯠ ꯃꯤꯂꯥꯎꯅ ꯀꯔꯤꯅꯣ ꯑꯉꯥꯡꯁꯤꯡ ꯑꯁꯤꯅ ꯑꯩꯕꯨ ꯑꯁꯨꯛ ꯌꯥꯝꯅ ꯀꯤꯗ꯭ꯔꯤꯕꯁꯤꯕꯨ ꯑꯍꯜꯁꯤꯡꯗꯤ ꯑꯩꯕꯨ ꯎꯕꯗ ꯀꯥꯏꯗꯨꯅ ꯆꯦꯟꯅꯈꯤꯕ ꯉꯥꯛꯇꯅꯤ ꯐꯩ ꯑꯩ ꯑꯣꯖꯥ ꯑꯃꯥꯏꯕ ꯑꯗꯨꯒꯤ ꯃꯅꯥꯛꯇ ꯆꯠꯂꯒ ꯍꯪꯉꯨꯈꯤꯅꯤ ꯃꯍꯥꯛꯅ ꯑꯩꯕꯨ ꯃꯐꯝ ꯑꯗꯨꯗ ꯅꯝꯁꯤꯟꯗꯨꯅ ꯊꯝꯕꯗꯣ ꯑꯩ ꯁꯨꯡꯌꯥ ꯌꯥꯔꯣꯏ ꯑꯁꯨꯝꯅ ꯈꯜꯂꯒ ꯕꯨꯠ ꯃꯤꯂꯥꯎ ꯑꯗꯣ ꯃꯍꯥꯛꯄꯨ ꯀꯧꯊꯣꯛꯇꯨꯅ ꯁꯥꯟꯅꯕꯤꯔꯝꯕ ꯑꯃꯥꯏꯕ ꯑꯗꯨꯒꯤ ꯃꯅꯥꯛꯇ ꯂꯥꯛꯈꯤ ꯃꯍꯥꯛꯅ ꯁꯨꯝ ꯂꯥꯛꯄ ꯃꯇꯝꯗ ꯑꯃꯥꯏꯕ ꯑꯗꯨꯁꯨ ꯊꯦꯡꯅꯔꯤ ꯃꯇꯝ ꯑꯗꯨꯗ ꯕꯨꯠ ꯃꯤꯂꯥꯎ ꯑꯗꯨꯅ ꯉꯥꯏꯈꯣ ꯑꯃꯥꯏꯕ ꯑꯗꯨꯝꯅ ꯍꯥꯏꯔꯛꯄꯗ ꯑꯃꯥꯏꯕ ꯑꯗꯨꯅ ꯀꯔꯤꯅꯣ ꯃꯁꯤꯗꯤ ꯁ꯭ꯋꯥꯏ ꯌꯧꯔꯛꯑꯝꯃꯦꯗꯅ ꯑꯁꯨꯝꯅ ꯍꯥꯏꯔꯒ ꯃꯍꯥꯛꯅ ꯕꯨꯠ ꯃꯤꯂꯥꯎ ꯑꯗꯨꯅ ꯂꯩꯔꯤꯕ ꯑꯗꯨꯗ ꯆꯪꯁꯤꯜꯂꯤ ꯑꯗꯨꯒ ꯍꯩ ꯀꯩꯗꯧꯔꯦ ꯅꯪꯗꯤ ꯁꯤ ꯌꯧꯔꯛꯂꯝꯃꯦ ꯑꯩ ꯅꯪꯕꯨ ꯎꯅꯒꯦ ꯍꯥꯏꯗꯨꯅ ꯊꯦꯡꯂꯕ ꯑꯩ ꯉꯁꯤꯗ ꯂꯥꯛꯂꯤꯕꯅꯤ ꯅꯪ ꯑꯩꯅ ꯊꯅꯝꯕ ꯃꯐꯝ ꯑꯗꯨꯗ ꯂꯩꯍꯧꯗꯦ ꯅꯪꯕꯨ ꯀꯗꯥꯏ ꯆꯠꯂꯨꯔꯤꯕꯅꯣ ꯑꯗꯨꯝꯅ ꯍꯪꯂꯛꯄꯗꯨꯗ ꯕꯨꯠ ꯃꯤꯂꯥꯎ ꯑꯗꯨꯅ ꯃꯍꯥꯛꯅ ꯇꯧꯈꯤꯕꯁꯤꯡ ꯑꯗꯣ ꯂꯣꯏꯅꯃꯛ ꯍꯥꯏꯔꯤ ꯑꯗꯨꯒ ꯉꯁꯤꯗꯤ ꯑꯉꯥꯡꯁꯤꯡ ꯑꯗꯨꯅ ꯃꯍꯥꯛꯄꯨ ꯁꯨꯡꯀꯤ ꯀꯤꯔꯤ ꯀꯤꯕꯒꯤ ꯃꯍꯨꯠꯇ ꯑꯩꯕꯨ ꯅꯨꯡꯗꯨꯝ ꯄꯥꯏꯗꯨꯅ ꯇꯥꯜꯂꯛꯄ ꯀꯤꯟꯅ ꯊꯤꯜꯂꯝꯕ ꯀꯌా ꯑꯃ ꯇꯧꯏ ꯃꯁꯤ ꯃꯔꯝ ꯀꯔꯤꯒꯤꯅꯣ ꯍꯥꯏꯗꯨꯅ ꯍꯪꯉꯤ ꯃꯇꯝ ꯑꯗꯨꯗ ꯑꯃꯥꯏꯕ ꯑꯗꯨꯅ ꯅꯪ ꯑꯁꯦ ꯍꯧꯖꯤꯛ ꯑꯩꯅ ꯐꯥꯖꯤꯟꯗꯨꯅ ꯊꯝꯕ ꯀꯩꯁꯨꯝ ꯁꯪꯗ ꯂꯩꯔꯤꯕ ꯂꯥꯏ ꯑꯃꯅꯤ ꯃꯔꯝ ꯑꯗꯨ ꯅꯪꯅ ꯍꯩꯖꯔꯤꯕ ꯉꯝꯖꯔꯤꯕ ꯅꯪꯒꯤ ꯁꯛꯇꯤ ꯈꯨꯗꯤꯡꯃꯛ ꯑꯃꯠꯇ ꯁꯤꯖꯤꯟꯅꯕ ꯉꯝꯂꯣꯏ ꯈꯔ ꯃꯈꯩ ꯁꯤꯖꯤꯟꯅꯔꯕꯁꯨ ꯈꯔ ꯃꯈꯩꯗꯤ ꯉꯝꯂꯣꯏ ꯃꯔꯝ ꯑꯗꯨꯅ ꯅꯍꯥꯛꯁꯦ ꯃꯤꯅ ꯎꯕ ꯃꯇꯝꯗ ꯑꯀꯤꯕ ꯄꯣꯛꯂꯕꯁꯨ ꯇꯁꯦꯡꯅ ꯂꯥꯏ ꯑꯃꯗ ꯕꯨꯠ ꯑꯃꯗ ꯀꯤꯒꯗꯕ ꯆꯥꯡꯗꯣ ꯑꯗꯨ ꯌꯧꯅꯗꯤ ꯀꯤꯗꯦ ꯃꯔꯝ ꯑꯗꯨꯅ ꯑꯉꯥꯡꯁꯤꯡ ꯑꯗꯨ ꯅꯪꯕꯨ ꯎꯕꯗ ꯋꯥꯟꯊꯕ ꯑꯃꯗꯤ ꯃꯤꯍꯨꯟ ꯆꯦꯟꯒꯠꯄ ꯇꯧꯕꯒꯤ ꯃꯍꯨꯠꯇ ꯅꯪꯉꯣꯟꯗ ꯑꯣꯏꯅ ꯈꯨꯠ ꯊꯥꯔꯤꯕꯅꯤ ꯑꯗꯨꯕꯨ ꯅꯪ ꯑꯁꯦ ꯑꯩꯅ ꯍꯥꯏꯅꯈꯤꯕꯒꯤ ꯃꯇꯨꯡ ꯏꯟꯅ ꯃꯇꯝ ꯁꯨꯔꯗꯨꯅ ꯅꯪꯕꯨ ꯊꯥꯗꯣꯛꯄꯤꯔꯒꯦ ꯂꯩꯔꯝꯂꯦꯅ ꯅꯪꯕꯨ ꯊꯥꯔꯒꯦ ꯍꯥꯏꯗꯨꯅ ꯂꯥꯛꯂꯤꯕꯅꯤ ꯃꯇꯝ ꯈꯔ ꯑꯩ ꯑꯁꯦ ꯃꯄꯥꯟ ꯂꯩꯕꯥꯛꯇ ꯏꯆꯥꯅꯨꯄꯤꯒꯤ ꯃꯅꯥꯛꯇ ꯂꯩꯔꯨꯕꯅ ꯃꯔꯝ ꯑꯣꯏꯔꯒ ꯅꯍꯥꯛꯄꯨ ꯁꯥꯟꯅꯕ ꯉꯝꯂꯣꯏꯗꯕꯗꯒꯤ ꯑꯩꯅ ꯅꯪꯕु ꯃꯐꯝ ꯑꯗꯨꯗ ꯅꯝꯁꯤꯟꯗꯨꯅ ꯃꯇꯝ ꯈꯔꯒꯤ ꯑꯣꯏꯅ ꯊꯅꯝꯕꯅꯤ ꯍꯧꯖꯤꯛꯇꯤ ꯃꯇꯝ ꯑꯗꯨ ꯁꯨꯔꯦ ꯑꯩꯁꯨ ꯍꯜꯂꯛꯂꯕꯅꯤꯅ ꯑꯩꯒꯤ ꯏꯐꯝꯗ ꯂꯩꯒꯦ ꯍꯥꯏꯕ꯭ꯔꯥ ꯅꯠꯇ꯭ꯔꯒ ꯅꯪ ꯅꯍꯥꯟꯐꯝꯗ ꯍꯟꯈ꯭ꯔꯒꯦ ꯍꯥꯏꯕ꯭ꯔꯥ ꯑꯄꯥꯝꯕ ꯑꯃ ꯈꯜꯂꯨ ꯑꯗꯨꯝꯅ ꯍꯪꯂꯛꯄꯗꯨꯗ ꯕꯨꯠ ꯃꯤꯂꯥꯎ ꯑꯗꯨꯅ ꯑꯩ ꯃꯐꯝ ꯑꯁꯤꯗ ꯂꯩꯕ ꯉꯝꯂꯔꯣꯏ ꯑꯩꯒꯤ ꯏꯍꯟꯐꯝ ꯑꯗꯨꯗ ꯍꯟꯖꯈ꯭ꯔꯒꯦ ꯑꯩꯒꯤ ꯃꯥꯡꯈ꯭ꯔꯕ ꯑꯩꯒꯤ ꯊꯧꯅꯥ ꯑꯩꯒꯤ ꯄꯥꯡꯒꯜ ꯄꯨꯝꯅꯃꯛ ꯄꯤꯕꯤꯔꯣ ꯍꯥꯏꯗꯨꯅ ꯑꯃꯥꯏꯕꯗꯨꯗ ꯍꯥꯏꯕꯗꯒꯤ ꯑꯃꯥꯏꯕꯗꯨꯅ ꯐꯔꯦ ꯑꯗꯨ ꯑꯣꯏꯔꯕꯗꯤ ꯑꯩꯒꯤ ꯌꯨꯝꯗ ꯆꯠꯂꯁꯤ ꯂꯥꯛꯑꯣ ꯑꯗꯨꯒ ꯅꯪꯕꯨ ꯂꯩꯔꯝꯂꯦꯟꯗ ꯊꯥꯕꯤꯔꯒꯦ ꯍꯥꯏꯗꯨꯅ ꯑꯃꯥꯏꯕ ꯑꯗꯨꯅ ꯕꯨꯠ ꯃꯤꯂꯥꯎ ꯑꯗꯨꯕꯨ ꯄꯨꯗꯨꯅ ꯆꯠꯈ꯭ꯔꯦ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤꯂꯥꯟꯈꯤꯕ ꯋꯥꯍꯩ ꯋꯥꯇꯥ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯇꯨꯡ ꯇꯥꯔꯛꯄꯗꯁꯨ ꯅꯨꯡꯉꯥꯏꯕ ꯋꯥꯔꯤ ꯀꯌꯥ ꯑꯃꯨꯛ ꯄꯨꯗꯨꯅ ꯂꯥꯛꯆꯒꯦ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ